ꯅꯨꯡꯊꯤꯜ ꯇꯥꯂꯛ ꯑꯗꯨꯋꯥꯏꯗꯅꯤ꯫ ꯑꯉꯥꯡ ꯃꯥꯡꯈꯤꯕꯒꯤ ꯄꯥꯎꯅ ꯈꯨꯅꯧ ꯈꯨꯜ ꯑꯗꯨ ꯄꯨꯡꯅꯤꯟ ꯅꯤꯜꯂꯔꯤ꯫ ꯈꯨꯅꯧ ꯈꯨꯜ ꯑꯗꯨꯗ ꯂꯩꯔꯤꯕ ꯌꯨꯝꯁꯤꯡꯗꯨꯗꯒꯤ ꯃꯤꯑꯣꯏ ꯑꯃꯃꯝ ꯊꯣꯛꯂꯛꯇꯨꯅ ꯑꯉꯥꯡ ꯑꯗꯨꯕꯨ ꯊꯤꯅꯔꯤ꯫ ꯃꯃꯥ ꯑꯣꯏꯔꯤꯕꯤ ꯃꯦꯝꯆꯥꯗꯤ ꯀꯞꯄꯗ ꯂꯣꯏꯔꯤ꯫ ꯃꯄꯥ ꯑꯗꯨꯗꯤ ꯑꯉꯥꯡ ꯑꯗꯨꯕꯨ ꯀꯟꯅ ꯊꯤꯔꯤ꯫ ꯃꯈꯣꯏꯒꯤ ꯄꯨꯈ꯭ꯔꯤ ꯑꯃꯗꯤ ꯑꯅꯛꯄꯒꯤ ꯈꯣꯡꯕꯥꯜ ꯂꯨꯄꯥꯜ ꯄꯨꯝꯕ ꯀꯨꯝꯗꯨꯅ ꯀꯣꯏꯊꯤ ꯊꯤꯅꯩ꯫ ꯑꯗꯨꯕꯨ ꯐꯪꯕ ꯀꯧꯕꯗꯤ ꯂꯩꯇ꯭ꯔꯤ꯫ ꯃꯦꯝꯆꯥꯁꯨ ꯀꯞꯇꯨꯅ ꯑꯁꯨꯝꯅ ꯍꯥꯏꯔꯛꯏ, "ꯏꯆꯥꯗꯨ ꯅꯣꯏ ꯃꯌꯥꯝꯅ ꯑꯃꯨꯛꯇ ꯐꯪꯅꯕ ꯊꯤꯕꯤꯌꯨ꯫ ꯆꯥꯛ ꯇꯣꯛꯅꯔꯛꯄ ꯉꯥꯏꯍꯥꯛ ꯑꯣꯏꯕꯒ ꯃꯗꯣꯝꯆꯥ ꯍꯣꯏꯗ ꯃꯥꯒꯤ ꯁꯥꯟꯅꯄꯣꯠ ꯂꯧꯔꯨꯒꯦ, ꯏꯃꯥ ꯊꯨꯅ ꯂꯥꯛꯀꯦ ꯍꯥꯏꯔꯝꯕꯅꯤ꯫ ꯍꯧꯖꯤꯛ ꯅꯨꯃꯤꯗꯥꯡ ꯋꯥꯏꯔꯝ ꯑꯣꯏꯁꯤꯜꯂꯛꯂꯕ ꯐꯥꯎꯕ ꯍꯜꯂꯛꯇ꯭ꯔꯤ꯫ ꯀꯩꯗꯧꯔꯕꯅꯣ ꯈꯪꯗ꯭ꯔꯦ꯫" ꯃꯦꯝꯆꯥꯒꯤꯗꯤ ꯑꯍꯨꯝꯁꯨꯕ ꯃꯆꯥꯅꯤ꯫ ꯑꯇꯣꯟ ꯑꯇꯥꯡꯅꯤ꯫ ꯅꯨꯄꯤꯁꯨ ꯑꯗꯨ ꯈꯛꯇꯪ ꯌꯥꯎꯖꯕꯅꯤ꯫ ꯃꯤꯌꯥꯝꯗꯨꯁꯨ ꯌꯥꯝꯅ ꯀꯟꯅ ꯊꯤꯖꯩ꯫ ꯑꯗꯨꯕꯨ ꯐꯪꯕ ꯀꯧꯕꯗꯤ ꯂꯩꯇꯦ꯫ ꯅꯨꯃꯤꯠ ꯃꯌꯨꯝꯗ ꯆꯪꯈ꯭ꯔꯦ꯫ ꯃꯤꯑꯣꯏꯁꯤꯡ ꯑꯗꯨꯁꯨ ꯇꯤꯜꯂꯝꯂꯤꯕ ꯆꯥꯡꯗꯨꯗꯒꯤ ꯇꯞꯅ ꯇꯞꯅ ꯍꯟꯊꯈ꯭ꯔꯦ꯫ ꯑꯁꯨꯝꯅ ꯅꯨꯃꯤꯠ ꯇꯥꯔꯕꯗ ꯆꯥꯛ ꯏꯁꯤꯡ ꯆꯥꯅꯔꯤ꯫ ꯁꯣꯝꯗꯁꯨ ꯉꯁꯤꯗꯤ ꯉꯟꯅ ꯆꯥꯛ ꯇꯣꯛꯂꯕꯅꯤꯅ ꯍꯦꯟꯖꯥꯁꯨ ꯃꯃꯥꯒꯤ ꯐꯝ ꯀꯩ ꯀꯩ ꯊꯥꯕꯤꯗꯨꯅ ꯃꯃꯥ ꯍꯤꯞꯊꯍꯜꯂꯝꯃꯤ꯫ ꯑꯗꯨꯒ ꯃꯥꯁꯨ ꯃꯥꯒꯤ ꯑꯄꯤꯛꯄ ꯀꯥ ꯑꯗꯨꯗ ꯆꯪꯈ꯭ꯔꯦ꯫ ꯃꯆꯦ ꯔꯥꯅꯤꯅ ꯌꯥꯝꯅ ꯋꯥꯕ ꯈꯣꯟꯖꯦꯜꯗ, "ꯅꯥꯎ, ꯅꯪ ꯏꯆꯦꯕꯨ ꯅꯨꯡꯁꯤꯕ꯭ꯔꯥ?" ꯔꯥꯅꯤꯒꯤ ꯃꯈꯣꯡꯗ ꯉꯥꯡꯁꯪ ꯉꯥꯡꯕ ꯏꯈꯦꯡꯅ ꯂꯦꯞꯄ ꯂꯩꯇꯅ ꯆꯦꯟꯊꯔꯛꯏ꯫ ꯍꯦꯟꯖꯥꯁꯨ ꯀꯞꯂꯤ ꯀꯞꯂꯤ ꯇꯧꯅ, "ꯆꯦ, ꯅꯪ ꯀꯩꯁꯨ ꯇꯧꯔꯣꯏꯁꯦ, ꯑꯩ ꯁꯝꯒꯦ, ꯍꯧꯒꯠꯁꯤ꯫" ꯁꯤ ꯍꯥꯏꯗꯨꯅ ꯃꯆꯦꯕꯨ ꯌꯥꯝꯅ ꯋꯥꯅ ꯁꯝꯃꯤ꯫ ꯔꯥꯅꯤꯅ, "ꯅꯥꯎ, ꯅꯪ ꯀꯞꯀꯅꯨ꯫ ꯑꯈꯥꯡ ꯀꯟꯕꯤ ꯑꯣꯏꯌꯨ, ꯀꯞꯀꯅꯨ꯫ ꯏꯆꯦ ꯋꯥ ꯍꯥꯏꯒꯦ ꯃꯨꯟꯅ ꯇꯥꯎ꯫ ꯑꯩꯒꯤꯗꯤ ꯀꯔꯤꯁꯨ ꯈꯟꯒꯅꯨ꯫ ꯅꯪ ꯅꯇꯩꯕꯨ ꯀꯜꯂꯨ꯫ ꯃꯥꯁꯤ ꯑꯩꯅ ꯈ꯭ꯋꯥꯏꯗꯒꯤ ꯍꯦꯟꯅ, ꯈ꯭ꯋꯥꯏꯗꯒꯤ ꯏꯍꯦꯟ ꯍꯦꯟꯅ ꯅꯨꯡꯁꯤꯖꯕ ꯃꯤꯁꯛꯅꯤ꯫" ꯑꯁꯤ ꯍꯥꯏꯔꯤꯉꯩꯗ ꯇꯨꯡꯂꯣꯝꯗꯒꯤ ꯃꯁꯛ ꯈꯪꯗꯕ ꯍꯤꯡꯆꯥꯕꯤꯒꯤ ꯃꯑꯣꯡ ꯃꯥꯟꯕꯤꯗꯨꯅ ꯄꯥꯏꯔꯛꯂꯤꯕ ꯊꯥꯡꯗꯨꯅ ꯔꯥꯅꯤꯒꯤ ꯃꯇꯨꯡꯂꯣꯝꯗꯒꯤ ꯊꯨꯝꯅ ꯊꯤꯟꯖꯤꯜꯂꯤ꯫ ꯃꯇꯧꯗꯨꯗ ꯍꯦꯟꯖꯥ ꯀꯞꯂꯦ ꯍꯥꯏꯔꯒ, "ꯀꯅꯥ ꯀꯅꯥ ꯂꯩꯒꯦ? ꯑꯩꯈꯣꯏ ꯆꯦꯁꯦ ꯑꯃꯨꯛꯇ ꯀꯟꯕꯤꯌꯣ꯫ ꯀꯅꯥ ꯀꯅꯥ ꯂꯩꯒꯦ? ꯑꯩꯈꯣꯏ ꯆꯦꯁꯦ ꯑꯃꯨꯛꯇ ꯀꯜꯂꯣ꯫ ꯏꯇꯩ, ꯏꯇꯩ, ꯅꯪ ꯀꯗꯥꯏꯗ ꯂꯩꯒꯦ ꯏꯇꯩ?" ꯔꯥꯅꯤꯅ ꯃꯅꯥꯎꯕꯨ ꯂꯥꯛꯇꯨꯅ ꯏꯟꯊꯣꯔꯛꯏ꯫ ꯑꯗꯨꯒ ꯁꯣꯔꯗꯨ ꯇꯠ ꯇꯠ ꯇꯧꯅ, "ꯅꯥꯎ, ꯅꯪ ꯆꯠꯈ꯭ꯔꯣ꯫ ꯈꯨꯜꯁꯦ ꯊꯥꯗꯣꯛꯇꯨꯅ ꯆꯦꯜꯂꯣ ꯅꯪ꯫ ꯆꯦ, ꯑꯩ ꯀꯃꯥꯏ ꯆꯠꯇꯣꯏꯅꯣ? ꯆꯦꯕꯨ ꯊꯥꯗꯣꯛꯂꯝꯂꯒ ꯑꯩ ꯀꯃꯥꯏꯅ ꯆꯠꯇꯣꯏꯅꯣ ꯆꯦ?" ꯔꯥꯅꯤ ꯄꯦꯟꯗꯕꯒꯤ ꯈꯣꯟꯊꯣꯛꯇ, "ꯅꯥꯎ, ꯅꯪ ꯏꯆꯦꯕꯨ ꯅꯨꯡꯁꯤꯔꯗꯤ ꯃꯐꯝꯁꯤ ꯌꯥꯝꯅ ꯊꯨꯅ ꯊꯥꯗꯣꯛꯇꯨꯅ ꯆꯠꯈ꯭ꯔꯣ꯫" ꯍꯦꯟꯖꯥꯁꯨ ꯆꯠꯅꯤꯡꯗ ꯆꯠꯅꯤꯡꯗ ꯃꯆꯦꯅ ꯍꯥꯏꯕꯤ ꯏꯟꯕꯤ ꯑꯣꯏꯗꯨꯅ ꯀꯞꯇꯨꯅ ꯆꯠꯈ꯭ꯔꯤ꯫ ꯑꯔꯣꯏꯕ ꯑꯣꯏꯅ ꯈꯨꯜ ꯑꯗꯨ ꯊꯥꯗꯣꯛꯂꯝꯗꯥꯏꯒꯤ ꯆꯤꯡꯗꯨꯝ ꯃꯆꯥꯗꯨꯗꯒꯤ ꯂꯦꯞꯇꯨꯅ ꯌꯦꯡꯖꯩ꯫ ꯏꯁꯪ ꯁꯪꯕ ꯂꯧꯕꯨꯛ ꯂꯝꯍꯥꯡ, ꯀꯣꯏꯅ ꯍꯧꯔꯤꯕ ꯎꯄꯥꯜ, ꯂꯟꯅ ꯂꯟꯅ ꯇꯥꯔꯤꯕ ꯑꯄꯤꯛꯄ ꯌꯨꯝꯁꯤꯡ, ꯌꯦꯡꯂꯨꯕ ꯈꯨꯗꯤꯡꯒꯤ ꯑꯀꯤꯕꯒꯤ ꯃꯁꯛ ꯉꯥꯛꯇ ꯉꯥꯏꯔꯤ꯫ ꯃꯐꯝ ꯈꯨꯗꯤꯡ ꯃꯩꯅ ꯆꯥꯛꯄꯒꯤ ꯃꯩꯈꯨ ꯃꯅꯤꯜ, ꯑꯉꯥꯡꯕ ꯏꯈꯦꯡꯇꯅ ꯂꯝꯕꯤ ꯁꯣꯔꯣꯛ ꯄꯨꯝꯕ ꯏꯆꯦꯜ ꯑꯣꯏꯅ ꯆꯦꯜꯂꯔꯤ꯫ ꯐꯤꯉꯧ ꯐꯧꯅ ꯂꯩꯔꯝꯕ ꯑꯇꯤꯌꯥꯗꯨꯁꯨ ꯉꯥꯡꯂꯩꯅꯕ ꯃꯆꯨꯗ ꯑꯣꯟꯈ꯭ꯔꯦ꯫ ꯍꯦꯟꯖꯥ ꯆꯠꯂꯒꯦ ꯍꯥꯏꯗꯨꯅ ꯑꯣꯟꯊꯣꯔꯛꯄꯗ ꯍꯤꯡꯆꯥꯕꯤꯒꯤ ꯁꯛꯇꯝ ꯂꯧꯔꯔꯕꯤ, ꯃꯃꯥꯏ ꯃꯃꯤꯠ ꯎꯒꯦ ꯐꯪꯗ꯭ꯔꯕꯤ ꯑꯗꯨ ꯍꯦꯟꯖꯥꯒꯤ ꯃꯤꯠꯃꯥꯡꯗ ꯂꯦꯞꯂꯔꯤ꯫ ꯃꯈꯨꯠꯇ ꯑꯁꯥꯡꯕ ꯊꯥꯡꯁꯥꯡ ꯄꯥꯏꯗꯨꯅ ꯃꯥꯒꯤ ꯃꯥꯏꯀꯩ ꯇꯝꯅ ꯆꯪꯁꯤꯜꯂꯛꯏ꯫ ꯍꯦꯟꯖꯥ ꯃꯇꯧ ꯑꯗꯨꯗ ꯄꯥꯈꯠꯄꯅ ꯃꯅꯤꯡ ꯇꯞꯂꯤ ꯇꯞꯂꯤ ꯍꯟꯕꯗ ꯈꯣꯡꯐꯝ ꯆꯥꯍꯧꯗ꯭ꯔꯗꯨꯅ ꯆꯤꯡꯗꯨꯝꯗꯨꯗꯒꯤ ꯇꯥꯔꯛꯏ꯫ ꯀꯟꯅ ꯂꯥꯎꯏ꯫ ꯑꯗꯨꯝꯅ ꯂꯥꯎꯕꯗꯨꯗ ꯇꯥꯏꯕꯪꯗꯁꯨ ꯂꯥꯎꯗꯨꯅ ꯂꯩꯔꯝꯂꯤ꯫ ꯊꯕꯥꯅ ꯍꯧꯗꯣꯔꯛꯏ꯫ ꯍꯦꯟꯖꯥꯁꯨ ꯃꯁꯥ ꯒ꯭ꯌꯥꯟ ꯂꯥꯛꯂꯤ, ꯃꯪꯂꯥꯟ ꯑꯣꯏꯔꯝꯃꯤ꯫ ꯃꯃꯥ ꯊꯕꯥꯅ, "ꯏꯆꯥꯕꯨ ꯃꯪ ꯐꯠꯇꯕ ꯃꯪꯂꯨꯔꯕ꯭ꯔꯣ? ꯍꯥ? ꯃꯀꯨ ꯃꯪꯅꯤ, ꯀꯔꯤꯁꯨ ꯈꯜꯂꯨꯅꯨꯁꯦ꯫ ꯀꯤꯕ꯭ꯔꯅꯦ ꯏꯆꯥꯕꯨ? ꯏꯃꯥꯕꯨ ꯁꯤꯗ ꯇꯨꯝꯃꯨꯔꯣ꯫ ꯅꯪꯅ ꯂꯥꯎꯔꯛꯄꯗꯨꯗꯅꯦ, ꯏꯃꯥꯗꯤ ꯀꯩꯗꯧꯔꯕꯅꯣꯅ ꯈꯟꯗꯨꯅ ꯆꯪꯂꯛꯂꯤꯕꯅꯤꯅꯦ꯫" "ꯀꯤꯗꯦꯗ ꯏꯃꯥ꯫ ꯌꯥꯔꯅꯤ, ꯏꯃꯥꯁꯨ ꯄꯣꯊꯥꯕꯤꯔꯨꯔꯣ꯫" "ꯌꯥꯔꯅꯤ ꯍꯥꯏꯕꯀꯣ? ꯍꯣꯏ, ꯍꯣꯏ, ꯑꯗꯨꯗꯤ ꯑꯩ ꯆꯠꯂꯦ꯫ ꯀꯤꯔꯁꯨꯅꯦ, ꯏꯃꯥꯕꯨ ꯍꯦꯛꯇ ꯀꯧꯔꯛꯎ꯫ ꯄꯣꯊꯥꯖꯔꯣ, ꯄꯣꯊꯥꯖꯔꯣ꯫" ꯁꯣꯝꯗꯁꯨ ꯈꯝꯕꯤ ꯆꯥꯛ ꯏꯁꯤꯡ ꯂꯣꯏꯁꯤꯜꯂꯗꯨꯅ ꯃꯣꯟꯗꯥ ꯅꯨꯡꯉꯥꯏꯅ ꯆꯥꯛꯇꯨ ꯆꯥꯈꯣꯝ ꯆꯥꯎꯅ ꯆꯥꯎꯅ ꯍꯨꯛꯇꯨꯅ ꯆꯥꯔꯤ꯫ ꯃꯥꯒꯤ ꯅꯥꯀꯜꯗ ꯂꯩꯔꯤꯕ ꯑꯉꯥꯡ ꯑꯗꯨꯗ ꯆꯥꯛ ꯆꯥꯈꯣꯝ ꯑꯃ ꯐꯥꯎꯕ ꯄꯤꯖꯅꯤ ꯈꯪꯗꯦ꯫ ꯃꯈꯣꯡ ꯃꯈꯨꯠ ꯑꯃꯗꯤ ꯃꯆꯤꯟ ꯄꯨꯟꯁꯤꯟꯗꯨꯅ ꯊꯝꯂꯤ꯫ ꯑꯉꯥꯡꯗꯨꯒꯤ ꯃꯁꯥ ꯑꯗꯨꯁꯨ ꯐꯨꯕꯒꯤ ꯗꯥꯛꯐꯝ ꯀꯌꯥ ꯑꯃ ꯂꯩꯔꯤ꯫ ꯅꯨꯡꯊꯤꯜꯗꯒꯤ ꯐꯥꯖꯤꯟꯗꯨꯅ ꯊꯝꯕꯅ ꯑꯔꯥꯝ ꯈꯧꯔꯥꯡꯕꯅ ꯃꯁꯥ ꯑꯗꯨ ꯉꯝꯗ꯭ꯔꯕꯁꯨ ꯉꯝꯗꯅ ꯑꯉꯥꯡꯗꯨ ꯁꯤꯠ ꯁꯤꯠꯇꯨꯅ ꯆꯪꯁꯤꯜꯂꯛꯏ ꯈꯝꯕꯤꯒꯤ ꯅꯥꯛꯇ꯫ ꯃꯇꯧꯗꯨ ꯅꯨꯡꯁꯤꯕ ꯄꯣꯛꯏ꯫ ꯀꯔꯤꯁꯨ ꯈꯪꯖꯗ꯭ꯔꯤꯕ ꯑꯉꯥꯡꯅꯤ꯫ ꯑꯗꯨꯕꯨ ꯈꯝꯕꯤꯗꯤ ꯊꯧꯁꯥꯗꯅ ꯆꯥꯛ ꯆꯥꯐꯝ ꯊꯣꯛꯄ ꯆꯥꯔꯤ꯫ ꯑꯉꯥꯡꯗꯨꯗ ꯍꯥꯏꯔꯞ ꯌꯦꯡꯂꯒ ꯏꯁꯨꯛ ꯁꯨꯛꯅ ꯑꯉꯥꯡ ꯑꯗꯨꯒꯤ ꯃꯆꯤꯟ ꯃꯦꯟꯁꯤꯜꯂꯤꯕꯗꯨ ꯂꯧꯊꯣꯛꯇꯨꯅ ꯃꯥꯅ ꯆꯥꯔꯤꯕ ꯆꯥꯛꯂꯨꯛꯇꯨꯗꯒꯤ ꯆꯥꯛ ꯈꯔ ꯂꯧꯊꯣꯛꯇꯨꯅ ꯁꯥ ꯁꯟ ꯍꯨꯏ ꯍꯧꯗꯣꯡꯗ ꯄꯤꯖꯕꯒꯨꯝꯅ ꯀꯔꯤꯁꯨ ꯌꯥꯎꯗꯅ ꯆꯥꯛꯇꯨ ꯂꯩꯕꯥꯛ ꯃꯈꯥꯗ ꯊꯥꯏ꯫ ꯑꯉꯥꯡꯗꯨꯁꯨ ꯂꯥꯝꯂꯕ ꯀꯧꯕꯅ ꯃꯔꯩꯗꯨꯅ ꯈꯠ ꯈꯠ ꯇꯧꯗꯨꯅ ꯄꯥꯛꯊꯗꯨꯅ ꯆꯥꯔꯤ꯫ ꯇꯧꯍꯩꯔꯤꯕ꯭ꯔꯥ ꯁꯤꯕꯨ ꯃꯤꯑꯣꯏꯕ ꯑꯃꯅ ꯑꯃꯗ? ꯑꯁꯨꯝꯅ ꯆꯥꯛ ꯆꯥꯕ ꯇꯣꯛꯂꯕ ꯃꯇꯨꯡꯗ ꯑꯊꯦꯡꯕ ꯑꯍꯤꯡ ꯉꯥꯏꯗꯨꯅ ꯂꯩꯈ꯭ꯔꯦ꯫ ꯂꯨꯋꯥꯡ ꯃꯥꯏꯕꯁꯨ ꯅꯥꯀꯜ ꯑꯃꯔꯣꯝꯗ ꯇꯨꯝꯊꯕ ꯌꯥꯗ ꯃꯥꯅ ꯉꯁꯥꯏ ꯆꯠꯈꯤꯕ ꯇꯥꯏꯕꯪ ꯈꯨꯜ ꯑꯗꯨ ꯅꯤꯡꯁꯤꯡꯗꯨꯅ ꯂꯩꯖꯩ꯫ ꯃꯃꯤꯠꯇꯁꯨ ꯃꯄꯤ ꯏꯔꯥ ꯆꯦꯟꯖ ꯍꯧꯈ꯭ꯔꯕ ꯊꯧꯗꯣꯛ ꯈꯔ ꯅꯤꯡꯁꯤꯡꯂꯛꯏ꯫ ꯃꯥꯅ ꯅꯍꯥ ꯑꯣꯏꯔꯤꯉꯩ ꯆꯍꯤ 20, 21 ꯁꯨꯔꯛꯄ ꯑꯗꯨꯋꯥꯏꯗꯅꯤ꯫ ꯅꯧꯅ ꯑꯃꯥꯏ ꯁꯤꯂꯣꯟ ꯆꯠꯄ ꯇꯝꯕ ꯍꯧꯔꯛꯄ ꯃꯇꯥꯡ꯫ ꯃꯇꯥꯡ ꯑꯗꯨꯗ ꯈꯝꯕꯤꯁꯨ ꯂꯩꯍꯥꯎꯒꯤ ꯃꯅꯥꯛꯇ ꯑꯃꯥꯏꯕꯤꯒꯤ ꯁꯤꯟꯐꯝ ꯇꯝꯕ ꯂꯥꯛꯄꯅꯤ꯫ ꯂꯩꯍꯥꯎꯗꯤ ꯂꯥꯏꯒꯤ ꯂꯥꯏꯁꯪ ꯀꯌꯥꯗ ꯏꯕꯨꯙꯧ ꯏꯕꯦꯟꯗꯧꯒꯤ ꯁꯦꯕꯥ ꯇꯧꯗꯨꯅ ꯂꯩꯔꯛꯂꯕ ꯃꯤꯌꯥꯝꯅ ꯈꯪꯅꯕ ꯏꯃꯥ ꯑꯃꯥꯏꯕꯤꯅꯤ꯫ ꯑꯔꯥꯟꯕ ꯐꯠꯇꯕ ꯇꯧꯗꯦ꯫ ꯌꯥꯝꯅ ꯁꯦꯡꯅ ꯃꯤꯌꯥꯝꯒꯤ ꯂꯥꯏꯒꯤ ꯊꯧꯒꯜ ꯇꯧꯕꯤꯅꯤ꯫ ꯑꯔꯥꯞ ꯑꯔꯥꯞꯄ ꯂꯝ ꯂꯝꯗꯒꯤ ꯑꯃꯗꯤ ꯈꯨꯜ ꯂꯩꯀꯥꯏꯒꯤ ꯊꯕꯛ ꯇꯧꯕꯤ꯫ ꯃꯥꯒꯤ ꯑꯋꯥꯃꯜꯁꯨ ꯑꯔꯦꯞꯄ ꯂꯩꯇꯦ꯫ ꯃꯤꯅ ꯑꯔꯩꯕ ꯇꯧꯕꯤꯕ ꯈꯨꯗꯤꯡ ꯀꯔꯤꯁꯨ ꯍꯥꯏꯗꯦ, "ꯌꯥꯔꯦ, ꯌꯥꯔꯦ, ꯍꯣꯏ, ꯍꯣꯏ, ꯇꯧꯁꯤ, ꯇꯧꯁꯤ" ꯁꯤ ꯉꯥꯛꯇꯅꯤ꯫ ꯑꯃꯥꯏꯕꯤ ꯂꯩꯍꯥꯎꯒꯤꯗꯤ ꯄꯨꯛꯆꯦꯜ ꯁꯦꯡꯕ ꯑꯁꯤꯒꯨꯝꯕ ꯃꯇꯧꯅ ꯃꯤꯌꯥꯝꯅ ꯃꯍꯥꯛꯄꯨ ꯅꯨꯡꯁꯤꯕꯤ꯫ ꯃꯥꯒꯤ ꯅꯨꯄꯥꯁꯨ ꯃꯥꯒꯤ ꯅꯨꯄꯤꯕꯨ ꯑꯗꯨꯛꯀꯤ ꯃꯇꯤꯛ ꯂꯨꯅ ꯇꯧꯖꯩ꯫ ꯄꯨꯛꯆꯦꯜ ꯆꯥꯎꯏ꯫ ꯑꯗꯨꯅꯕꯨ ꯂꯝ ꯂꯝ ꯀꯌꯥꯗ ꯃꯍꯥꯛꯀꯤ ꯅꯨꯄꯤꯅ ꯍꯔꯥꯎ ꯃꯊꯣꯏ ꯀꯥꯕ ꯆꯠꯄꯗ ꯀꯔꯤꯁꯨ ꯍꯥꯏꯗꯅ ꯃꯍꯥꯛꯀꯤ ꯅꯨꯄꯤꯕꯨ ꯊꯥꯖꯗꯨꯅ ꯂꯥꯛꯄꯅꯤ꯫ ꯑꯗꯨꯕꯨ ꯇꯥꯏꯕꯪ ꯂꯩ ꯄꯣꯛꯄ ꯏꯀꯨꯏ ꯀꯨꯏꯗꯅ ꯃꯥꯒꯤ ꯃꯄꯨꯔꯣꯏꯕ ꯂꯩꯈꯤꯗ꯭ꯔꯦ꯫ ꯃꯥꯒꯤ ꯃꯄꯨꯔꯣꯏꯕ ꯂꯩꯇ꯭ꯔꯕ ꯃꯇꯨꯡꯗ ꯃꯆꯥ ꯑꯗꯨꯕꯨ ꯆꯥꯎꯅꯕ ꯁꯦꯝꯕꯗ ꯑꯆꯧꯕ ꯄꯜ ꯀꯌꯥ ꯂꯥꯟꯊꯣꯛꯇꯨꯅ ꯃꯆꯥꯒꯤꯗꯃꯛ ꯍꯣꯠꯅꯖꯈꯤ꯫ ꯍꯧꯖꯤꯛꯇꯤ ꯃꯥꯒꯤ ꯃꯆꯥꯅꯨꯄꯤ ꯑꯗꯨꯁꯨ ꯃꯄꯨꯡ ꯃꯔꯩ ꯐꯥꯔꯛꯂꯤ꯫ ꯇꯥꯏꯕꯪ ꯈꯨꯜꯗ ꯁꯥꯠꯆꯕꯤ ꯂꯩꯔꯥꯡꯅꯤ ꯍꯥꯏꯗꯅ ꯃꯄꯥꯅ ꯅꯨꯡꯁꯤꯅ ꯇꯥꯏꯕꯪ ꯂꯩ ꯍꯥꯏꯗꯨꯅ ꯀꯧꯕꯤꯔꯝꯕꯅꯤ꯫ ꯃꯍꯥꯛ ꯃꯄꯨꯡ ꯃꯔꯩ ꯐꯥꯔꯛꯂꯕꯅꯤꯅ ꯃꯃꯥꯒꯤ ꯃꯇꯦꯡ ꯄꯥꯡꯂꯝꯃꯤ꯫ ꯂꯨꯋꯥꯡ ꯃꯥꯏꯕ ꯑꯃꯗꯤ ꯈꯝꯕꯤꯁꯨ ꯂꯩꯍꯥꯎꯒꯤ ꯃꯐꯝꯁꯤꯗ ꯊꯦꯡꯅꯈꯤꯕꯅꯤ꯫ ꯑꯇꯩ ꯑꯇꯩ ꯂꯩꯍꯥꯎꯒꯤ ꯃꯍꯩꯔꯣꯏ ꯀꯌꯥꯁꯨ ꯂꯩ꯫ ꯑꯃꯥꯏꯕꯤ ꯂꯩꯍꯥꯎꯁꯨ ꯅꯤꯡꯊꯤꯅ ꯇꯥꯛꯄꯤ ꯇꯝꯕꯤꯔꯤ꯫ ꯑꯁꯨꯝꯅ ꯇꯥꯛꯄ ꯇꯝꯕꯒꯤ ꯃꯇꯝ ꯂꯣꯏꯔꯗꯨꯅ ꯃꯍꯩꯔꯣꯏꯁꯤꯡꯗꯨ ꯂꯣꯏꯅꯃꯛ ꯍꯟꯅꯈ꯭ꯔꯦ꯫ ꯑꯗꯨꯕꯨ ꯂꯨꯋꯥꯡ ꯃꯥꯏꯕ ꯑꯃꯗꯤ ꯈꯝꯕꯤ ꯃꯈꯣꯏ ꯑꯅꯤꯗꯤ ꯃꯄꯨꯛꯅꯤꯡ ꯆꯪꯅ ꯍꯣꯠꯅꯖꯩ꯫ ꯀꯥ ꯍꯦꯟꯅ ꯍꯩꯅꯤꯡꯕ ꯃꯇꯧ ꯀꯌꯥ ꯎꯠꯂꯤ ꯑꯃꯗꯤ ꯃꯤ ꯆꯠꯅꯈ꯭ꯔꯕꯁꯨ ꯃꯈꯣꯏ ꯑꯅꯤꯗꯤ ꯃꯍꯩ ꯑꯣꯔꯥꯏꯗꯨꯅ ꯊꯦꯡꯊꯅ ꯂꯩꯍꯧꯏ꯫ ꯂꯩꯍꯥꯎꯁꯨ ꯃꯈꯣꯏ ꯑꯅꯤꯒꯤ ꯃꯇꯧꯗ ꯑꯄꯦꯟꯕ ꯄꯣꯛꯇꯨꯅ ꯈꯟꯊꯔꯨꯕ ꯇꯧꯗꯅ ꯑꯐꯕ ꯐꯠꯇꯕ ꯄꯨꯝꯕꯁꯨ ꯇꯥꯛꯂꯤ꯫ ꯃꯥꯒꯤ ꯑꯆꯥꯟꯕ ꯃꯍꯩꯔꯣꯏꯅꯤ ꯈꯟꯗꯨꯅ ꯅꯣꯡꯃ ꯑꯇꯩ ꯃꯍꯩꯔꯣꯏ ꯆꯠꯈ꯭ꯔꯕ ꯃꯇꯨꯡꯗ ꯂꯩꯍꯥꯎꯅ ꯃꯈꯣꯏ ꯑꯅꯤꯕꯨ ꯀꯧꯁꯤꯟꯗꯨꯅ ꯀꯥ ꯑꯃꯗ ꯆꯪꯃꯤꯟꯅꯔꯛꯏ꯫ ꯑꯗꯨꯒ ꯂꯩꯔꯤꯕ ꯂꯥꯏꯔꯤꯛꯁꯤꯡꯒꯤ ꯁꯤꯖꯤꯟꯅꯐꯝ ꯇꯥꯛꯄ ꯍꯧꯔꯛꯏ꯫ ꯁꯨꯝ ꯇꯥꯛꯂꯛꯄꯗ ꯇꯣꯉꯥꯟꯅ ꯊꯝꯂꯤꯕ ꯂꯥꯏꯔꯤꯛ ꯑꯅꯤ ꯑꯗꯨ ꯇꯥꯛꯂꯛꯂꯤ꯫ "ꯁꯤꯅ ꯄꯨꯂꯩꯀꯣꯜ ꯑꯃꯗꯤ ꯑꯃꯝꯁꯤ ꯀꯧꯏ꯫ ꯂꯥꯏꯔꯤꯛ ꯑꯅꯤꯗꯨꯒꯤ ꯃꯇꯥꯡꯗ ꯆꯥꯎꯔꯥꯛꯄ ꯍꯥꯏꯔꯤ꯫ ꯄꯨꯂꯩꯀꯣꯜ ꯍꯥꯏꯕꯗꯤꯅꯦ, ꯃꯄꯨꯒꯤ ꯂꯩꯀꯣꯜꯗ ꯀꯔꯤ ꯀꯔꯝꯕ ꯄꯊꯥꯞ ꯆꯠꯅꯩ ꯑꯃꯗꯤ ꯑꯐꯕ ꯍꯤꯔꯝꯗ ꯁꯤꯖꯤꯟꯅꯕ ꯂꯥꯏꯔꯤꯛꯅꯤ꯫ ꯑꯩꯈꯣꯏ ꯏꯆꯝ ꯆꯝꯕ ꯃꯤꯑꯣꯏ ꯑꯃꯠꯇꯅ ꯁꯤꯖꯤꯟꯅꯕ ꯌꯥꯔꯣꯏ꯫ ꯑꯗꯨꯒ ꯑꯃꯝꯁꯤ ꯍꯥꯏꯕꯗꯤꯅꯦ, ꯑꯃꯝꯕ ꯑꯁꯤꯕ ꯊꯋꯥꯏ ꯀꯌꯥꯅ ꯂꯥꯏꯔꯝꯂꯦꯟꯗ ꯌꯧꯕ ꯉꯝꯗꯗꯅ ꯀꯌꯥ ꯂꯩꯕ ꯃꯐꯝꯅꯤ꯫ ꯃꯁꯤꯁꯨ ꯂꯥꯟꯅ ꯁꯤꯖꯤꯟꯅꯔꯕꯗꯤ ꯃꯤꯑꯣꯏꯕ ꯈꯨꯟꯅꯥꯏꯕꯨ ꯎꯠ ꯑꯣꯏꯅ ꯃꯥꯡꯒꯗꯧꯔꯤꯕꯅꯤ꯫" ꯑꯃꯥꯏꯕꯅ, "ꯏꯃꯥ, ꯃꯤꯑꯣꯏꯕꯗ ꯃꯥꯡꯖꯒꯗꯕ ꯂꯥꯏꯔꯤꯛꯁꯤꯕꯨ ꯑꯩꯈꯣꯏꯅ ꯀꯔꯤꯒꯤ ꯊꯝꯃꯤꯅꯣ?" "ꯊꯥꯏꯅ ꯅꯤꯡꯊꯧ ꯄꯥꯈꯪ ꯁꯅꯥꯒꯤ ꯍꯥꯛꯇꯛꯇꯅꯦ, ꯌꯦꯛꯅꯕꯅ ꯈ꯭ꯋꯥꯏꯗꯒꯤ ꯇꯝꯊꯤꯕ, ꯐꯠꯇꯕ ꯍꯤꯡꯆꯥꯕ ꯑꯃ ꯀꯧꯗꯨꯅ ꯊꯥꯖꯤꯜꯂꯛꯈꯤ꯫ ꯃꯗꯨꯗ ꯅꯤꯡꯊꯧ ꯄꯥꯈꯪ ꯁꯅꯥꯒꯤ ꯃꯤꯆꯝ ꯀꯌꯥ ꯁꯤꯕ ꯁꯣꯛꯄ ꯀꯌꯥ ꯇꯧꯔꯛꯄꯗꯒꯤꯅꯦ, ꯃꯉꯣꯟꯗ ꯋꯥꯀꯠꯂꯛꯈꯤ꯫ ꯃꯥꯒꯤ ꯄ꯭ꯔꯖꯥꯒꯤ ꯃꯇꯧ ꯌꯦꯡꯕ ꯉꯝꯗ꯭ꯔꯗꯨꯅ ꯃꯥꯒꯤ ꯈ꯭ꯋꯥꯏꯗꯒꯤ ꯍꯩꯕ ꯃꯥꯏꯆꯧ ꯑꯃ ꯀꯧꯈꯠꯇꯨꯅ ꯑꯃꯝꯁꯤ ꯍꯥꯏꯔꯤꯕ ꯂꯥꯏꯔꯤꯛꯁꯤꯗꯒꯤ ꯂꯥꯏꯔꯣꯜ ꯁꯣꯟꯗꯨꯅ ꯍꯤꯡꯆꯥꯕꯁꯤꯒ ꯊꯦꯡꯅꯅꯕ ꯑꯁꯤ ꯊꯣꯡ ꯍꯥꯡꯗꯨꯅꯅꯦ, ꯊꯋꯥꯏ ꯀꯌꯥ ꯀꯧꯊꯥꯗꯨꯅ ꯐꯠꯇ꯭ꯔꯕ ꯍꯤꯡꯆꯥꯕꯗꯨꯕꯨ ꯃꯥꯏꯊꯤꯕ ꯄꯤꯈꯤ ꯍꯥꯏꯗꯅ ꯊꯥꯖꯅꯩ꯫ ꯑꯗꯨꯅ ꯃꯁꯤꯒꯤꯁꯨ ꯑꯐꯕ ꯂꯩꯔꯤꯕꯅꯤ꯫ ꯑꯁꯨꯝꯅ ꯇꯣꯏꯅ ꯂꯩꯕ ꯆꯥꯕ ꯆꯠꯄ ꯇꯧꯕꯗꯒꯤ ꯇꯥꯏꯕꯪ ꯂꯩꯒ ꯂꯨꯋꯥꯡꯒ ꯅꯛꯁꯤꯟꯅꯕ ꯁꯨꯝ ꯑꯁꯨꯝ ꯍꯧꯔꯛꯈꯤ꯫ ꯇꯥꯏꯕꯪ ꯂꯩꯁꯨ ꯃꯃꯥꯒꯤ ꯃꯇꯧ ꯂꯧꯏ, ꯐꯖꯩ, ꯆꯝꯅ ꯏꯪ ꯇꯞꯄꯤ꯫ ꯂꯨꯋꯥꯡꯒꯤꯅꯤ ꯍꯥꯏꯕꯗ ꯃꯃꯥ ꯃꯄꯥ ꯀꯅꯥꯁꯨ ꯂꯩꯇ꯭ꯔꯕꯗ ꯇꯥꯏꯕꯪ ꯂꯩꯅ ꯂꯨꯋꯥꯡꯒꯤꯗꯃꯛ ꯂꯦꯞꯄꯤꯔꯤ꯫ ꯂꯨꯋꯥꯡꯁꯨ ꯇꯥꯏꯕꯪ ꯂꯩꯒꯤ ꯃꯤ ꯁꯨꯝꯍꯠꯄ ꯋꯥꯉꯥꯡ ꯏꯪ ꯏꯪ ꯂꯥꯎꯕ ꯃꯥꯏꯊꯣꯡꯗ ꯉꯥꯎꯖꯈꯤꯕꯅꯤ꯫ ꯃꯇꯝ ꯑꯁꯨꯝ ꯍꯧꯈꯤꯕꯅ ꯇꯥꯏꯕꯪ ꯂꯩꯒꯤ ꯑꯄꯣꯛꯄꯤ ꯂꯩꯍꯥꯎꯅꯁꯨ ꯃꯈꯣꯏ ꯑꯅꯤꯒꯤ ꯃꯔꯤꯗꯨ ꯈꯪꯈꯤ꯫ ꯃꯆꯥꯕꯨ ꯂꯨꯋꯥꯡꯗ ꯊꯥꯖꯕꯤꯗꯨꯅ ꯑꯑꯣꯡ ꯑꯋꯨꯟ ꯇꯝꯕꯤꯗꯨꯅ ꯂꯨꯍꯣꯡꯕꯤꯈꯤ꯫ ꯇꯥꯏꯕꯪ ꯂꯩꯁꯨ ꯃꯧ ꯑꯣꯏꯔꯛꯂꯤ ꯂꯨꯋꯥꯡꯒꯤ ꯁꯪꯒꯥꯏꯗ꯫ ꯃꯇꯝꯅ ꯑꯁꯨꯝ ꯑꯁꯨꯝ ꯍꯧꯖꯤꯟꯈꯤꯕꯅ ꯂꯨꯍꯣꯡꯕ ꯊꯥ 2ꯗꯤ ꯈꯔ ꯈꯖꯤꯛ ꯍꯦꯟꯖꯤꯜꯂꯛꯈꯤ꯫ ꯅꯣꯡꯃ ꯂꯨꯋꯥꯡꯅ ꯃꯥꯒꯤ ꯍꯩꯖꯤꯜꯂꯨꯔꯤꯕ ꯃꯍꯩ ꯑꯗꯨ ꯆꯥꯡꯌꯦꯡꯕ ꯄꯥꯝꯗꯨꯅ ꯈꯟꯊꯕ ꯇꯧꯗꯅ ꯃꯅꯤꯡꯒꯤ ꯁꯔꯨꯛ ꯑꯣꯏꯅ ꯂꯩꯔꯤꯕ ꯋꯥꯐꯜ ꯃꯔꯛ ꯑꯗꯨꯗ ꯂꯥꯏ ꯁꯥꯟꯅꯔꯝꯃꯤ꯫ ꯉꯁꯤꯗꯤ ꯊꯥꯖꯁꯨ ꯑꯗꯨꯛꯀꯤ ꯃꯇꯤꯛ ꯐꯖꯩ꯫ ꯏꯁꯦꯡ ꯁꯦꯡꯅ ꯑꯃꯅ ꯑꯃꯕꯨ ꯎꯅꯩ꯫ ꯆꯥꯛ ꯊꯣꯡꯗꯨꯅ ꯇꯥꯏꯕꯪ ꯂꯩ ꯂꯩꯔꯤ꯫ ꯃꯥꯒꯤ ꯅꯨꯄꯥ ꯂꯨꯋꯥꯡꯁꯨ ꯃꯈꯥ ꯂꯩꯀꯥꯏꯗ ꯂꯥꯏꯒꯤ ꯑꯣꯏꯕ ꯊꯧꯔꯝ ꯑꯃ ꯆꯠꯈꯤ꯫ ꯇꯥꯏꯕꯪ ꯂꯩ ꯆꯥꯛ ꯊꯣꯡꯕꯒꯤ ꯈꯨꯖꯥꯝꯗꯨ ꯃꯅꯤꯡ ꯊꯣꯡꯂꯣꯝꯗ ꯍꯩꯗꯣꯛꯄ ꯊꯣꯛꯂꯛꯄꯗ ꯃꯥꯒꯤ ꯅꯨꯄꯥꯒ ꯐꯤꯕꯝ ꯃꯥꯟꯅꯕ ꯑꯃ ꯃꯅꯤꯡ ꯑꯣꯟꯊꯣꯛꯂꯒ ꯂꯦꯞꯇꯨꯅ ꯂꯩꯔꯝꯈꯤ꯫ ꯇꯥꯏꯕꯪ ꯂꯩꯗꯤ ꯃꯥꯒꯤ ꯃꯄꯨꯔꯣꯏꯕ ꯍꯜꯂꯛꯂꯕꯣꯏ ꯅꯤꯡꯗꯨꯅ ꯑꯁꯨꯝꯅ ꯍꯥꯏꯔꯝꯃꯤ, "ꯀꯩꯅꯣ, ꯌꯨꯝꯗꯒ ꯑꯃꯠꯇ ꯆꯪꯂꯛꯇꯕꯤ ꯃꯅꯤꯡꯁꯤꯗ ꯂꯦꯞꯄꯒ ꯂꯩꯔꯤꯕꯁꯤꯅ? ꯀꯩꯗꯧꯕꯤꯔꯤꯕꯅꯣ? ꯏꯃꯨꯡꯗ ꯆꯪꯕꯤꯔꯛꯂꯣ꯫" ꯇꯥꯗꯦ ꯂꯦꯞꯂꯤꯕꯗꯨꯁꯨ꯫ ꯇꯥꯏꯕꯪ ꯂꯩꯁꯨ ꯃꯥꯒꯤ ꯅꯤꯄꯥꯅꯤ ꯈꯟꯗꯨꯅ ꯑꯃꯨꯛꯁꯨ ꯍꯟꯖꯤꯟꯅ ꯀꯧꯔꯛꯏ꯫ ꯃꯗꯨꯗꯗ ꯂꯦꯞꯂꯤꯕꯗꯨ ꯇꯞꯅ ꯇꯞꯅ ꯆꯪꯁꯤꯜꯂꯛꯏ꯫ ꯊꯥꯕꯜ ꯐꯕꯁꯨ ꯑꯣꯏꯕꯅ ꯇꯥꯏꯕꯪ ꯂꯩꯁꯨ ꯎꯔꯛꯂꯦ ꯍꯧꯖꯤꯛꯇꯗ꯫ ꯃꯈꯨꯠ ꯑꯅꯤꯅ ꯁꯥꯡꯗ꯭ꯔꯣꯡ ꯁꯥꯡꯅ ꯐꯗ꯭ꯔꯥꯛ ꯐꯗ꯭ꯔꯥꯛ ꯇꯥꯗꯨꯅ ꯂꯩꯔꯤ꯫ ꯃꯃꯥꯏꯒꯤ ꯁꯔꯨꯛ ꯃꯆꯦꯠ ꯑꯃꯠꯇ ꯌꯥꯎꯗꯦ꯫ ꯁꯨꯞꯅꯇꯪꯒꯤ ꯃꯃꯤꯠ ꯑꯅꯤꯈꯛ ꯄꯥꯜꯂꯤ꯫ ꯑꯗꯨꯒ ꯃꯃꯤꯠ ꯑꯅꯤ ꯑꯗꯨꯁꯨ ꯏꯈꯦꯡ ꯃꯥꯟꯕ ꯉꯥꯡꯁꯪ ꯉꯥꯡꯕ ꯑꯗꯨ ꯑꯣꯔꯣ ꯑꯣꯔꯣ ꯇꯥꯕꯒꯨꯝ ꯇꯧꯔꯤ꯫ ꯃꯗꯨ ꯎꯕꯗ ꯇꯥꯏꯕꯪ ꯂꯩꯗꯤ "ꯏꯃꯥ" ꯍꯥꯏꯗꯅ ꯑꯃꯨꯛꯇꯪ ꯂꯥꯎꯔꯝꯗꯨꯅ ꯄꯥꯏꯔꯝꯕ ꯀꯣꯝꯄꯥꯛꯇꯨ ꯂꯩꯃꯥꯏꯗ ꯊꯥꯗꯈ꯭ꯔꯦ꯫ ꯑꯗꯨꯒ ꯃꯥꯁꯨ ꯒ꯭ꯌꯥꯟ ꯃꯥꯡꯅ ꯂꯩꯃꯥꯏꯗ ꯂꯦꯛꯊꯈ꯭ꯔꯦ꯫ ꯌꯦꯡꯍꯩꯕ ꯐꯤꯕꯝ ꯅꯠꯇꯦ ꯎꯔꯤꯕꯗꯨ꯫ ꯃꯃꯥ ꯑꯃꯥꯏꯕꯤ ꯑꯣꯏꯔꯕꯁꯨ ꯑꯗꯨꯒꯨꯝꯕꯗꯤ ꯅꯣꯡꯃꯇ ꯊꯦꯡꯅꯔꯛꯈꯤꯗꯦ ꯑꯗꯨꯛ ꯁꯥꯡꯕ ꯆꯍꯤꯗꯣ꯫ ꯏꯀꯥꯟ ꯀꯥꯟꯅꯗꯅ ꯂꯨꯋꯥꯡ ꯃꯥꯏꯕꯁꯨ ꯁꯪꯒꯣꯏꯗ ꯁꯥꯏꯀꯜ ꯏꯟꯈꯠꯂꯝꯗꯨꯅ ꯏꯃꯨꯡꯗ ꯆꯪꯂꯛꯂꯤ꯫ ꯐꯤ ꯅꯨꯡ ꯍꯣꯡꯗꯣꯛꯄ ꯂꯣꯏꯔꯗꯨꯅ ꯃꯥꯒꯤ ꯅꯨꯄꯤ ꯆꯥꯛꯈꯨꯝꯂꯣꯝꯗ ꯂꯩꯔꯝꯅꯤ ꯈꯪꯕꯒꯤ ꯂꯥꯛꯏ꯫ ꯑꯗꯨꯕꯨ ꯃꯅꯤꯡ ꯊꯣꯡꯗꯨ ꯏꯀꯥ ꯀꯥꯊꯣꯛꯂꯒ ꯆꯥꯛꯈꯨꯝꯗꯗꯤ ꯃꯥꯒꯤ ꯅꯨꯄꯤ ꯂꯩꯕ ꯎꯗꯦ꯫ ꯑꯗꯨꯅ ꯀꯧꯔꯛꯏ, "ꯇꯥꯏꯕꯪ ꯂꯩ, ꯇꯥꯏꯕꯪ ꯂꯩ, ꯅꯪꯕꯨ ꯇꯥꯕ꯭ꯔꯣ?" ꯁꯨꯝꯅ ꯑꯅꯤꯔꯛ ꯑꯍꯨꯝꯂꯛ ꯀꯧꯔꯕꯗꯁꯨ ꯇꯥꯗ꯭ꯔꯕꯗꯨꯗ ꯃꯅꯤꯡꯂꯣꯝꯗ ꯊꯣꯛꯂꯛꯇꯨꯅ ꯌꯦꯡꯏ꯫ ꯃꯥꯒꯤ ꯅꯨꯄꯤ ꯃꯥꯟꯕ ꯑꯃ ꯎꯞꯁꯤꯟꯗꯨꯅ ꯇꯥꯔꯤꯕꯗꯨ ꯎꯏ꯫ ꯃꯗꯨꯒꯤ ꯃꯅꯥꯛꯇ ꯑꯋꯥꯡꯕ ꯁꯛꯐꯝ ꯀꯥꯏꯕ ꯑꯃꯁꯨ ꯂꯩꯔꯤ꯫ ꯂꯨꯋꯥꯡ ꯈꯣꯡꯂꯩ ꯊꯨꯅ ꯆꯦꯟꯁꯤꯜꯂꯛꯏ꯫ ꯃꯍꯥꯛ ꯂꯥꯛꯄ ꯎꯕꯗ ꯑꯃꯨꯕ ꯊꯋꯥꯏꯗꯨꯁꯨ ꯃꯥꯡꯈ꯭ꯔꯦ꯫ ꯂꯨꯋꯥꯡ ꯃꯁꯥꯅ ꯈꯪꯖꯩ, ꯃꯥꯅ ꯁꯥꯟꯅꯕ ꯐꯠꯇ꯭ꯔꯕ ꯂꯥꯏ ꯊꯦꯡꯅꯔꯨꯕ ꯑꯣꯏꯔꯝꯒꯅꯤ ꯍꯥꯏꯗꯅ꯫ ꯄ꯭ꯔꯞ ꯄ꯭ꯔꯞ ꯏꯃꯨꯡꯂꯣꯝꯗ ꯃꯍꯥꯛꯀꯤ ꯅꯨꯄꯤꯕꯨ ꯄꯨꯁꯤꯜꯂꯛꯂꯤ, ꯑꯗꯨꯒ ꯍꯤꯞꯍꯜꯂꯤ꯫ ꯂꯨꯋꯥꯡ ꯂꯥꯏꯋꯥ ꯈꯔ ꯁꯣꯟꯗꯨꯅ ꯃꯥꯒꯤ ꯅꯨꯄꯤꯒꯤ ꯂꯥꯏꯕꯛꯇ ꯈꯨꯠꯄꯤꯅ ꯇꯧꯔꯦ ꯍꯥꯏꯔꯒ ꯅꯝꯃꯤ꯫ ꯑꯗꯨ ꯐꯥꯎꯕ ꯒ꯭ꯌꯥꯟ ꯂꯥꯛꯇ꯭ꯔꯤ ꯇꯥꯏꯕꯪ ꯂꯩꯗꯤ꯫ ꯑꯗꯨꯕꯨ ꯂꯨꯋꯥꯡꯅ ꯀꯟꯅ ꯍꯣꯠꯅꯕꯗꯒꯤꯗꯤ ꯒ꯭ꯌꯥꯟ ꯂꯥꯛꯂꯤ꯫ ꯒ꯭ꯌꯥꯟ ꯂꯥꯛꯂꯕꯁꯨ ꯃꯤꯔꯣꯜ ꯇꯥꯗꯕꯒꯨꯝ ꯇꯧꯔꯤ꯫ ꯑꯍꯤꯡ ꯑꯗꯨꯃ ꯇꯥꯏꯕꯪ ꯂꯩ ꯃꯤꯔꯣꯜ ꯇꯥꯗꯅ ꯂꯩꯔꯤ꯫ ꯃꯥꯒꯤ ꯅꯨꯄꯥ ꯂꯨꯋꯥꯡꯅ ꯃꯥꯕꯨ ꯁꯦꯟꯅꯔꯤ꯫ ꯉꯥꯟꯐꯨꯡ ꯉꯥꯟꯐꯨꯡ ꯇꯧꯔꯛꯄ ꯑꯗꯨꯋꯥꯏꯗ ꯇꯥꯏꯕꯪ ꯂꯩ ꯃꯁꯥꯗꯨ ꯇꯞꯅ ꯇꯞꯅ ꯎꯏꯊꯔꯛꯂꯝꯃꯤ꯫ ꯃꯗꯨꯒꯤ ꯇꯥꯟꯖꯥ ꯂꯧꯗꯨꯅ ꯂꯨꯋꯥꯡꯅ ꯇꯥꯏꯕꯪ ꯂꯩꯒꯤ ꯃꯈꯨꯠ ꯑꯅꯤꯗꯨ ꯊꯧꯔꯤ ꯊꯥꯗꯨꯅ ꯊꯝꯂꯝꯂꯦ ꯍꯥꯏꯔꯒ ꯇꯥꯏꯕꯪ ꯈꯨꯜꯗ ꯃꯅꯦꯝꯕꯨ ꯎꯅꯕ ꯂꯥꯛꯂꯝꯃꯤ꯫ ꯌꯦꯅꯈꯥꯗ ꯊꯕꯛ ꯑꯃ ꯇꯧꯗꯨꯅ ꯂꯩꯔꯝꯕꯅꯤ ꯂꯩꯍꯥꯎ ꯃꯌꯥ ꯂꯨꯋꯥꯡ ꯂꯥꯛꯄꯗ, "ꯂꯨꯋꯥꯡ, ꯅꯪ ꯂꯥꯛꯂꯤꯕ꯭ꯔꯥ? ꯂꯥꯛꯂꯣ, ꯂꯥꯛꯂꯣ, ꯐꯤꯗꯥ ꯊꯥꯒꯦ, ꯐꯝꯃꯨꯁꯤ꯫" "ꯏꯃꯥ, ꯑꯩꯈꯣꯏ ꯌꯨꯝ ꯐꯥꯎꯕꯗꯪ ꯍꯥꯟꯅ ꯆꯠꯂꯨꯁꯤ꯫" ꯂꯩꯍꯥꯎ ꯅꯣꯛꯂꯤ ꯅꯣꯛꯂꯤ ꯇꯧꯅ, ꯂꯥꯞꯊꯣꯛꯇꯅ ꯂꯥꯛꯂꯒ ꯀꯩꯗꯧꯔꯦ? ꯏꯆꯥ ꯇꯥꯏꯕꯪ ꯂꯩꯗꯤ ꯑꯅꯥ ꯑꯌꯦꯛ ꯌꯥꯎꯗꯕ ꯅꯠꯇ꯭ꯔꯥ? ꯅꯣꯡꯃꯇꯁꯨ ꯁꯤꯗ ꯄꯨꯕꯤꯔꯛꯎꯅꯦ ꯅꯪꯅ ꯊꯕꯛ ꯁꯪꯂꯕ ꯀꯥꯟꯗ꯫" ꯂꯨꯋꯥꯡ ꯀꯔꯤ ꯍꯥꯏꯒꯗꯕꯅꯣ ꯍꯥꯏꯐꯝ ꯈꯪꯗꯦ꯫ ꯅꯆꯥꯅꯨꯄꯤꯗꯣ ꯅꯥꯍꯧꯔꯦ, ꯀꯔꯝꯅ ꯍꯥꯏꯔꯨꯅꯤ? ꯋꯥ ꯀꯥꯡꯊꯣꯛꯄ ꯉꯝꯗꯦ꯫ ꯂꯩꯍꯥꯎꯒꯤ ꯃꯇꯧꯗꯨ ꯎꯕꯗ ꯍꯥꯏꯗꯕꯗꯤ ꯌꯥꯗꯅ ꯇꯞꯅ ꯍꯥꯏꯔꯛꯏ, "ꯏꯃꯥ, ꯇꯥꯏꯕꯪ ꯂꯩꯗꯣ ꯃꯁꯥ ꯉꯝꯍꯧꯗꯦ, ꯌꯨꯝ ꯐꯥꯎꯕꯗꯪ ꯆꯠꯂꯨꯁꯤ꯫" "ꯍꯥ, ꯏꯆꯥꯕꯨ? ꯀꯩ ꯑꯣꯏꯅꯅꯣꯅꯦ? ꯏꯁꯨ ꯂꯥꯛꯇꯧꯔꯕ ꯖꯥꯠꯂꯅꯦ? ꯍꯣꯏ, ꯍꯣꯏ, ꯏꯃꯥꯒꯤꯅꯦ, ꯐꯤ ꯑꯃꯨꯛꯇꯪ ꯍꯣꯡꯗꯣꯔꯛꯈꯤꯒꯦ, ꯑꯗꯨꯒ ꯆꯠꯂꯁꯤ꯫" ꯍꯥꯊꯨ ꯍꯥꯊꯨ ꯏꯃꯨꯡꯗ ꯆꯪꯈꯤ꯫ ꯉꯥꯏꯍꯥꯛ ꯂꯩꯕꯒ ꯊꯣꯛꯂꯛꯇꯨꯅ, "ꯂꯨꯋꯥꯡ, ꯆꯠꯂꯁꯤ, ꯆꯠꯂꯁꯤ" ꯍꯥꯏꯗꯨꯅ ꯂꯨꯋꯥꯡꯒꯤ ꯌꯨꯝ ꯇꯝꯅ ꯂꯥꯛꯂꯤ꯫ ꯌꯨꯝ ꯌꯧꯔꯕꯗ ꯂꯩꯍꯥꯎꯁꯨ ꯏꯃꯨꯡ ꯂꯣꯝꯗ ꯆꯪꯂꯛꯂꯤ꯫ ꯃꯆꯥ ꯇꯥꯏꯕꯪ ꯂꯩ ꯎꯔꯦ, ꯃꯇꯧꯗꯨꯗ ꯉꯛꯅ ꯌꯦꯡꯉꯤ ꯂꯩꯍꯥꯎ꯫ ꯃꯆꯥꯒꯤ ꯉꯧꯔꯣꯛ ꯉꯧꯕ ꯀꯨꯆꯨꯗꯨ ꯏ ꯊꯥꯡꯗꯕ ꯀꯨꯆꯨ ꯑꯣꯏꯔꯝꯂꯤ꯫ ꯃꯁꯝ ꯃꯅꯥꯁꯨ ꯏꯐꯥ ꯐꯥꯗꯣꯛꯂꯤ꯫ ꯑꯃꯨꯛꯁꯨ ꯂꯨꯋꯥꯡꯅ ꯄꯨꯟꯁꯤꯜꯂꯝꯂꯤꯕ ꯈꯨꯠ ꯑꯗꯨꯁꯨ ꯏꯉꯥꯡ ꯉꯥꯡꯁꯤꯟꯗꯨꯅ ꯂꯩꯔꯤ꯫ ꯂꯩꯍꯥꯎꯅ ꯆꯪꯂꯛꯄꯒꯤ ꯁꯥꯎꯝꯗ ꯇꯥꯏꯕꯪ ꯂꯩ ꯃꯃꯤꯠꯇꯨ ꯈꯪꯄꯥꯡ ꯄꯥꯡꯂꯛꯏ꯫ ꯃꯃꯤꯠꯇꯨꯁꯨ ꯉꯣꯔꯣꯡ ꯉꯣꯔꯣꯡ ꯑꯣꯟꯈꯠꯂꯛꯏ꯫ ꯂꯩꯍꯥꯎ ꯃꯥꯗꯤ ꯆꯨꯝꯅꯇꯪꯒꯤ ꯃꯁꯥ ꯉꯝꯗꯕꯣꯏ ꯅꯤꯡꯂꯨꯕꯅꯤ, ꯑꯗꯨꯕꯨ ꯑꯣꯏꯔꯝꯂꯤꯕ ꯐꯤꯕꯝ ꯑꯁꯤꯗꯤ ꯌꯥꯝꯅ ꯐꯤꯕꯝ ꯀꯥꯏꯔꯝꯂꯤ꯫ ꯂꯨꯋꯥꯡꯗ ꯑꯣꯟꯁꯤꯜꯂꯛꯇꯨꯅ, "ꯂꯨꯋꯥꯡ, ꯏꯆꯥꯁꯤ ꯀꯩꯗꯧꯔꯦ? ꯀꯔꯤ ꯇꯧꯕꯒꯤꯅꯣ ꯃꯥꯅ ꯑꯁꯨꯝꯅ ꯑꯣꯏꯔꯤꯁꯦ? ꯅꯪꯅ ꯑꯩꯒꯤ ꯏꯐꯝꯗꯒꯤ ꯏꯆꯥ ꯄꯨꯗꯨꯅ ꯆꯠꯈꯤꯕꯗ ꯃꯃꯥ ꯑꯩꯅ ꯑꯁꯨꯝꯅ ꯅꯉꯣꯟꯗ ꯁꯤꯟꯅꯈꯤꯕ꯭ꯔꯥ?" ꯂꯨꯋꯥꯡ ꯀꯔꯤꯁꯨ ꯍꯥꯏꯕ ꯉꯝꯗ ꯃꯄꯤ ꯏꯔꯥ ꯆꯦꯟꯗꯨꯅ ꯂꯩꯔꯤ꯫ ꯂꯩꯍꯥꯎ ꯁꯥꯎꯅ, "ꯍꯦ ꯂꯨꯋꯥꯡ, ꯀꯔꯤꯅꯣ ꯅꯪꯅ ꯋꯥ ꯉꯥꯡꯗꯅ ꯂꯩꯔꯤꯕꯁꯦ? ꯏꯆꯥꯁꯤ ꯑꯁꯤꯒꯨꯝꯕ ꯐꯤꯕꯝꯗ ꯂꯩꯕ ꯀꯌꯥꯝ ꯀꯨꯏꯔꯦ? ꯈꯨꯝꯃꯨ ꯅꯆꯤꯟꯗꯣ!" "ꯏꯃꯥ, ꯑꯩ ꯌꯥꯝ ꯁꯣꯏꯈ꯭ꯔꯦ꯫ ꯑꯩꯁꯨ ꯈꯟꯊꯍꯧꯗ꯭ꯔꯦ꯫ ꯑꯁꯨꯝꯅ ꯑꯣꯏꯔꯛꯂꯒꯅꯤ ꯍꯥꯏꯕꯁꯨ ꯑꯩꯗꯤ ꯈꯜꯂꯨꯗꯦ꯫ ꯑꯩꯅ ꯑꯩꯒꯤ ꯃꯍꯩ ꯑꯁꯤꯕꯨ ꯆꯥꯡ ꯌꯦꯡꯅꯤꯡꯗꯨꯅ ꯏꯪꯈꯣꯜꯅꯨꯡ ꯑꯁꯤꯗ ꯐꯠꯇ꯭ꯔꯕ ꯂꯥꯏ ꯁꯥꯟꯅꯔꯨꯔꯦ꯫ ꯆꯩꯅꯥꯅ ꯇꯥꯏꯕꯪ ꯂꯩꯗ ꯑꯣꯏꯅ ꯐꯪꯈ꯭ꯔꯦ, ꯏꯃꯥ꯫" ꯂꯩꯍꯥꯎ ꯂꯨꯋꯥꯡꯕꯨ ꯈꯨꯄꯥꯛꯅ ꯑꯃꯨꯛꯇꯪ ꯀꯟꯅ ꯊꯥꯔꯛꯏ꯫ "ꯑꯩꯅ ꯅꯉꯣꯟꯗ ꯑꯁꯤꯒꯨꯝꯕ ꯐꯠꯇꯕ ꯊꯕꯛꯁꯤꯡ ꯇꯧ ꯍꯥꯏꯗꯅ ꯅꯉꯣꯟꯗ ꯇꯥꯛꯈꯤꯕ꯭ꯔꯥ, ꯍꯥ? ꯑꯩꯒꯤ ꯈ꯭ꯋꯥꯏꯗꯒꯤ ꯑꯐꯕ ꯃꯍꯩꯔꯣꯏꯅꯤ ꯈꯟꯅ ꯇꯥꯛꯄꯒꯤ ꯃꯍꯩꯔꯣꯁꯦ?" ꯁꯨꯝꯅ ꯑꯋꯥ ꯏꯈꯨꯝ ꯇꯧꯔꯤꯀꯥꯟꯗ ꯇꯥꯏꯕꯪ ꯂꯩꯁꯨ ꯃꯆꯤꯟꯗ, "ꯑꯩ ꯆꯠꯀꯦ, ꯊꯥꯗꯣꯛꯑꯣ꯫ "ꯑꯩ ꯆꯠꯀꯦ, ꯑꯩ ꯀꯧꯔꯦ꯫ ꯅꯣꯏꯅ ꯑꯩꯕꯨ ꯐꯥꯖꯤꯜꯂꯤꯁꯤ ꯀꯔꯤꯅꯣ? ꯑꯩ ꯀꯧꯔꯦ" ꯍꯥꯏꯗꯅ ꯉꯨꯔꯨ ꯉꯨꯔꯨ ꯉꯥꯡꯂꯤ꯫ ꯂꯨꯋꯥꯡ ꯆꯪꯁꯤꯜꯂꯛꯇꯨꯅ ꯇꯥꯏꯕꯪꯂꯩꯒꯤ ꯃꯈꯨꯠꯇ ꯄꯨꯜꯂꯤꯕꯗꯨ ꯇꯞꯅ ꯊꯥꯗꯣꯛꯄꯤꯔꯛꯏ꯫ ꯍꯦꯛ ꯊꯥꯗꯣꯔꯛꯄꯒ ꯇꯥꯏꯕꯪꯂꯩ ꯂꯨꯋꯥꯡꯒꯤ ꯃꯈꯨꯠꯇ ꯀꯟꯅ ꯆꯤꯛꯂꯝꯗꯨꯅ ꯆꯦꯟꯈꯤꯅꯕ ꯇꯧꯔꯛꯏ꯫ ꯃꯃꯥ ꯂꯩꯍꯥꯎꯁꯨ ꯈꯣꯡꯂꯩ ꯊꯨꯅ ꯑꯀꯟꯕ ꯂꯥꯏꯋꯥ ꯑꯃ ꯁꯣꯟꯗꯨꯅ ꯆꯠꯀꯦ ꯇꯧꯔꯝꯕ ꯃꯆꯥꯕꯨ ꯐꯥꯖꯤꯟꯈ꯭ꯔꯦ꯫ ꯇꯥꯏꯕꯪꯂꯩ ꯒ꯭ꯌꯥꯟ ꯇꯥꯗꯅ ꯂꯦꯛꯊꯔꯛꯏ꯫ ꯃꯥꯒꯤ ꯀꯥꯒꯤ ꯊꯣꯡꯗꯨ ꯃꯄꯥꯟꯂꯣꯝꯗꯒꯤ ꯆꯦꯠꯅ ꯂꯣꯟꯁꯤꯜꯂꯝꯃꯤ꯫ ꯑꯅꯤꯗꯨꯁꯨ ꯃꯊꯥ ꯁꯥꯅ ꯈꯤꯇꯪ ꯊꯣꯛꯂꯛꯏ꯫ ꯁꯥꯎꯅꯤꯡꯂꯕꯁꯨ ꯂꯩꯍꯥꯎ ꯇꯞꯊꯗꯨꯅ ꯑꯐ ꯐꯠꯇ ꯋꯥ ꯇꯥꯅꯔꯤ꯫ ꯀꯔꯤ ꯇꯧꯁꯤꯒꯦ, ꯀꯔꯝ ꯐꯥꯟꯁꯤꯒꯦ ꯍꯥꯏꯗꯅ ꯋꯥꯈꯜ ꯈꯜꯂꯤ꯫ ꯂꯩꯍꯥꯎꯅ, "ꯑꯩ ꯌꯨꯝꯗ ꯆꯠꯂꯨꯒꯦ꯫ ꯂꯥꯏꯊꯧ ꯇꯤꯟꯊꯧ ꯇꯧꯅꯅꯕ ꯄꯣꯠ ꯈꯔ ꯂꯧꯔꯨꯒꯦ꯫ ꯀꯨꯞꯅ ꯁꯦꯟꯅꯔꯝꯃꯨ꯫ ꯑꯩ ꯂꯥꯛꯇ꯭ꯔꯤ ꯐꯥꯎꯕ ꯃꯄꯥꯜ ꯊꯣꯛꯍꯟꯒꯅꯨ꯫ ꯑꯩ ꯆꯠꯂꯨꯈꯤꯒꯦ꯫" ꯁꯤ ꯍꯥꯏꯔꯝꯗꯨꯅ ꯃꯌꯨꯝ ꯃꯥꯏꯀꯩ ꯄꯥꯡꯈ꯭ꯔꯦ꯫ ꯉꯔꯥꯡ ꯅꯨꯃꯤꯗꯥꯡꯗꯒꯤ ꯏꯁꯤꯡ ꯈꯨꯌꯥ ꯑꯃ ꯐꯥꯎꯕ ꯊꯛꯇ꯭ꯔꯤꯕꯅꯤ ꯂꯨꯋꯥꯡ꯫ ꯑꯗꯨꯅ ꯆꯥꯛꯈꯨꯝ ꯆꯪꯗꯨꯅ ꯃꯍꯥꯛꯀꯤ ꯅꯨꯄꯤꯒ ꯃꯥꯒ ꯆꯥꯛ ꯈꯔ ꯆꯥꯅꯅꯕꯅꯤ ꯍꯥꯏꯗꯅ ꯆꯪꯈ꯭ꯔꯦ꯫ ꯃꯤ ꯀꯅꯥꯝꯇ ꯂꯩꯇ꯭ꯔꯦ ꯈꯪꯂꯕ ꯀꯥꯟꯗ ꯇꯥꯏꯕꯪꯂꯩ ꯃꯃꯤꯠꯇꯨ ꯄꯥꯡꯂꯛꯏ꯫ ꯉꯁꯥꯏꯗꯒꯤ ꯃꯥꯅ ꯋꯥꯟꯊꯗꯨꯅ ꯂꯩꯔꯝꯂꯤꯕꯗꯨꯗꯤ ꯇꯧꯁꯤꯟꯅꯕ ꯑꯣꯏꯔꯝꯂꯤ꯫ ꯃꯈ꯭ꯌꯥꯠ ꯑꯅꯤꯗꯨ ꯁꯥꯡꯗꯣꯛꯇꯨꯅ ꯅꯣꯛꯃꯤ ꯅꯣꯛꯃꯤ ꯇꯧꯔꯛꯏ꯫ ꯑꯗꯨꯒ ꯐꯨꯛ ꯍꯧꯒꯠꯂꯛꯇꯨꯅ ꯃꯃꯤꯠꯇꯨ ꯑꯀꯣꯏꯕꯗꯨꯗ ꯀꯣꯏꯑꯣꯠ ꯑꯣꯠꯇꯨꯅ ꯌꯦꯡꯂꯤ꯫ ꯀꯔꯥꯏ ꯀꯔꯥꯏꯗ ꯊꯣꯛꯄ ꯌꯥꯕꯒꯦ ꯍꯥꯏꯗꯅ꯫ ꯎꯗ꯭ꯔꯕꯗ ꯊꯣꯡꯂꯣꯝꯗ ꯂꯥꯛꯇꯨꯅ ꯊꯣꯡꯗꯨꯕꯨ ꯍꯥꯡꯅꯅꯕ ꯇꯧꯔꯤ꯫ ꯑꯗꯨꯕꯨ ꯃꯄꯥꯟꯂꯣꯝꯗꯒꯤ ꯊꯣꯡ ꯂꯣꯟꯈꯤꯕꯅ ꯀꯔꯤꯁꯨ ꯎꯄꯥꯏ ꯂꯩꯔꯝꯗꯦ꯫ ꯇꯥꯏꯕꯪꯂꯩ ꯈꯥꯡꯕ ꯂꯥꯛꯄ ꯉꯝꯂꯛꯇ꯭ꯔꯗꯨꯅ ꯃꯁꯥ ꯃꯊꯟꯇ ꯃꯁꯥꯒꯤ ꯃꯁꯝꯗꯣ ꯐꯣꯏꯗꯠꯆꯩ꯫ ꯑꯉꯥꯎꯕꯤꯒꯤ ꯃꯇꯧꯒꯨꯝ ꯃꯉꯣꯟꯗ ꯆꯪꯂꯤꯕ ꯇꯝꯊꯤꯔꯕ ꯊꯋꯥꯏ ꯑꯗꯨꯅ ꯇꯥꯏꯕꯪꯂꯩꯗ ꯏꯟꯁꯤꯟꯗꯨꯅ, "ꯅꯪꯒꯤ ꯊꯋꯥꯏꯒ ꯑꯩꯒꯤ ꯊꯋꯥꯏꯒ ꯄꯨꯟꯅ ꯂꯩꯁꯤ꯫ ꯑꯩꯒꯤ ꯅꯥꯛꯇ ꯅꯪ ꯂꯥꯛꯂꯣ꯫ ꯍꯛꯆꯥꯡꯗꯨꯕꯨ ꯊꯥꯗꯣꯛꯂꯝꯂꯣ, ꯊꯥꯗꯣꯛꯂꯝꯂꯣ ꯍꯛꯆꯥꯡꯗꯣ꯫" ꯇꯥꯏꯕꯪꯂꯩꯁꯨ ꯃꯃꯤꯠ ꯑꯗꯨꯅ ꯑꯀꯣꯏꯕꯗꯨꯗ ꯀꯣꯏꯅ ꯌꯦꯡꯂꯤ꯫ ꯁꯣꯝꯗꯁꯨ ꯆꯥꯛ ꯂꯣꯏꯁꯤꯜꯂꯒ ꯃꯥꯒꯤ ꯅꯨꯄꯤꯒꯤ ꯃꯅꯥꯛꯇ ꯆꯪꯒꯦ ꯍꯥꯏꯗꯨꯅ ꯂꯥꯛꯂꯝꯃꯤ꯫ ꯊꯣꯡꯂꯣꯝꯗ ꯃꯅꯥꯗꯨ ꯅꯞꯁꯤꯟꯗꯨꯅ ꯀꯔꯤ ꯇꯧꯔꯤ ꯍꯥꯏꯗꯅ ꯈꯣꯟꯖꯦꯜ ꯇꯥꯔꯤꯕꯅꯤ꯫ ꯑꯗꯨꯕꯨ ꯀꯔꯤꯁꯨ ꯇꯧꯗ꯭ꯔꯕꯗ ꯇꯞꯅ ꯊꯣꯡ ꯍꯥꯡꯗꯣꯔꯛꯏ꯫ ꯃꯈꯣꯡ ꯑꯅꯤꯅ ꯏꯁꯥꯡ ꯁꯥꯡꯊ, ꯃꯁꯝ ꯃꯅꯥ ꯏꯐꯥ ꯐꯥ, ꯃꯉꯛꯁꯝꯗ ꯌꯥꯜꯂꯤꯕ ꯃꯁꯥꯒꯤ ꯏꯟꯅꯐꯤ, ꯀꯥꯗꯨꯗ ꯂꯩꯔꯤꯕ ꯎꯒꯤ ꯐꯩꯔꯥ ꯑꯃꯗ ꯊꯧꯔꯤ ꯌꯥꯜꯂꯝꯕꯅꯤ꯫ ꯃꯤꯁꯤ ꯆꯥꯗꯅ ꯊꯧꯔꯤ ꯌꯥꯜꯂꯝꯕꯒꯤ ꯃꯔꯩ ꯑꯗꯨꯁꯨ ꯁꯥꯡꯅ ꯇꯤꯡꯊꯣꯛꯏ꯫ ꯎꯍꯩꯔꯤꯕ꯭ꯔꯥ ꯁꯛꯐꯝꯗꯣ ꯃꯤꯠꯃꯥꯡꯗ? ꯁꯤꯠꯂꯤꯕ ꯅꯨꯡꯁꯤꯠ ꯅꯨꯡꯁꯥ ꯄꯨꯝꯕ ꯆꯞ ꯂꯦꯞꯄꯒꯨꯝꯅ ꯇꯧꯏ ꯂꯨꯋꯥꯡ꯫ ꯄ꯭ꯔꯞ ꯄ꯭ꯔꯞ ꯆꯪꯁꯤꯜꯂꯛꯇꯨꯅ ꯃꯥꯒꯤ ꯅꯨꯄꯤꯒꯤ ꯃꯈꯣꯡꯗꯣ ꯀꯣꯟꯈꯠꯇꯨꯅ ꯈꯔ ꯏꯟꯈꯠꯄꯤ꯫ ꯀꯣꯏꯔꯥꯎ ꯂꯥꯎꯖꯩ꯫ ꯂꯝꯕꯤꯗ ꯆꯠꯂꯝꯕ ꯌꯨꯝ ꯊꯪꯅꯕꯁꯤꯡꯅ ꯇꯥꯔꯗꯨꯅ ꯆꯦꯟꯁꯤꯟꯅꯔꯛꯏ꯫ ꯃꯈꯣꯏꯁꯨ ꯑꯣꯏꯔꯝꯂꯤꯕ ꯐꯤꯕꯝꯗꯨ ꯎꯕꯗ ꯅꯨꯡꯉꯥꯏꯅꯗꯦ꯫ ꯃꯌꯥꯝ ꯆꯪꯗꯨꯅ ꯇꯥꯏꯕꯪ ꯂꯩꯒꯤ ꯍꯛꯆꯥꯡꯗꯨ ꯄꯨꯊꯔꯛꯂꯤ꯫ ꯃꯃꯥ ꯂꯩꯍꯥꯎꯗꯁꯨ ꯃꯆꯥꯒꯤ ꯄꯥꯎꯗꯨ ꯂꯨꯋꯥꯡ ꯍꯣꯏꯒꯤ ꯑꯉꯥꯡ ꯑꯃ ꯆꯠꯇꯨꯅ ꯇꯝꯂꯨꯔꯤ꯫ ꯄꯥꯎꯗꯨ ꯇꯥꯕꯗ ꯈꯣꯡꯂꯩ ꯊꯨꯅ ꯂꯥꯛꯂꯔꯦ ꯂꯩꯍꯥꯎ꯫ ꯀꯣꯟꯊꯣꯡ ꯀꯥꯟꯁꯤꯜꯂꯛꯄꯗꯅꯤ ꯑꯉꯧꯕ ꯁꯦꯠꯄ ꯁꯦꯠꯄꯤ ꯀꯌꯥꯅ ꯄꯤꯛ ꯊꯜꯂꯝꯂꯤ꯫ ꯂꯩꯍꯥꯎ ꯄ꯭ꯔꯞ ꯄ꯭ꯔꯞ ꯆꯪꯁꯤꯜꯂꯛꯏ꯫ ꯑꯗꯨ ꯃꯆꯥꯗꯤ ꯐꯝꯃꯦꯜꯗ ꯌꯥꯇꯥꯗꯨꯅ ꯂꯩꯔꯝꯂꯤ꯫ ꯃꯃꯥ ꯑꯣꯏꯕꯤꯗꯨ ꯀꯞꯇꯨꯅ, "ꯇꯥꯏꯕꯪ, ꯇꯥꯏꯕꯪ ꯂꯩ, ꯏꯃꯥꯒꯤ ꯇꯥꯏꯕꯪ ꯂꯩ, ꯏꯆꯥꯕꯨ ꯇꯨꯝꯂꯤꯕ꯭ꯔꯥ? ꯏꯃꯥ ꯂꯥꯛꯂꯤꯌꯦ, ꯍꯧꯒꯠꯂꯣꯁꯦ꯫ ꯇꯥꯗꯕ꯭ꯔꯅꯦ ꯏꯆꯥꯕꯨ, ꯏꯃꯥꯅ ꯀꯧꯔꯤꯕꯁꯦ? ꯅꯪꯅ ꯑꯁꯤꯒꯨꯝꯕ ꯐꯤꯕꯝꯗ ꯂꯩꯔꯝꯂꯤꯕꯁꯤ ꯀꯔꯤꯒꯤꯅꯣ? ꯏꯃꯥꯅ ꯏꯆꯥꯒꯤꯗꯃꯛ ꯄꯥꯡꯊꯣꯛꯀꯦ ꯈꯟꯕ ꯊꯕꯛ ꯂꯣꯏꯗ꯭ꯔꯤꯌꯦ꯫ ꯏꯆꯥꯗꯤ ꯃꯔꯝ ꯃꯣꯛꯄꯤꯅꯤ꯫ ꯍꯧꯒꯠꯂꯣ, ꯍꯧꯒꯠꯂꯣ ꯇꯥꯏꯕꯪ ꯂꯩ, ꯅꯪ ꯑꯁꯨꯝꯅ ꯇꯨꯝꯒꯅꯨ꯫ ꯏꯃꯥꯒꯤ ꯊꯃꯣꯏꯅ ꯄꯥꯈꯠꯄ ꯄꯣꯛꯏ ꯅꯪꯅ ꯑꯁꯨꯝꯅ ꯂꯩꯕꯁꯤ꯫ ꯏꯆꯥꯗꯤ ꯅꯃꯥ ꯑꯩꯅ ꯍꯥꯏꯕ ꯋꯥ ꯌꯥꯝꯅ ꯏꯟꯕꯗꯥꯏꯅꯦ꯫ ꯍꯧꯒꯠꯂꯣꯁꯦ, ꯍꯧꯒꯠꯂꯣꯁꯦ ꯇꯥꯏꯕꯪ ꯂꯩ, ꯏꯆꯥ ꯊꯣꯏꯕꯤ, ꯍꯧꯒꯠꯂꯣ꯫" ꯁꯤ ꯍꯥꯏꯗꯅ ꯃꯆꯥꯒꯤ ꯊꯋꯥꯏ ꯌꯥꯎꯗ꯭ꯔꯕ ꯍꯛꯆꯥꯡꯗꯨꯕꯨ ꯀꯣꯜꯂꯦ ꯍꯥꯏꯔꯒ ꯀꯞꯂꯤ꯫ ꯂꯨꯋꯥꯡꯁꯨ ꯀꯞꯂꯤ꯫ ꯃꯊꯟꯇꯅꯁꯨ ꯋꯥꯔꯛꯆꯩ, ꯏꯁꯥꯅ ꯇꯧꯔꯨꯕꯅ ꯏꯁꯥꯅ ꯑꯁꯤꯒꯨꯝꯕ ꯆꯩꯅꯥ ꯐꯪꯂꯤꯕꯅꯤ ꯍꯥꯏꯗꯅ꯫ ꯑꯁꯨꯝꯅ ꯃꯊꯧ ꯃꯉꯝꯁꯨ ꯂꯣꯏꯁꯤꯟꯈ꯭ꯔꯦ꯫ ꯃꯆꯥꯒꯤ ꯃꯩꯆꯥꯛꯅ ꯉꯥꯡꯅꯤ ꯉꯥꯡꯉꯣꯏ ꯈꯪꯗꯅ ꯆꯩꯔꯛꯏ ꯂꯨꯋꯥꯡꯗ, "ꯑꯩꯅ ꯃꯤꯀꯨꯞ ꯈꯔ ꯂꯩꯇꯕꯁꯦ ꯑꯁꯨꯝꯅ ꯊꯣꯛꯅꯕ꯭ꯔꯥ? ꯑꯩꯅ ꯅꯐꯝꯗ ꯏꯆꯥ ꯁꯤꯟꯅꯔꯨꯕꯁꯤ ꯑꯩꯅ ꯂꯥꯜꯂꯤ꯫ ꯏꯆꯥꯕꯨ ꯁꯤꯌꯨ ꯍꯥꯏꯗꯅ ꯏꯟꯁꯟꯕꯒ ꯆꯞ ꯃꯥꯟꯅꯔꯦ꯫ ꯑꯩꯅ ꯅꯪꯕꯨꯁꯨ ꯉꯥꯛꯄꯤꯕ ꯉꯝꯂꯣꯏ꯫ ꯅꯪ ꯉꯁꯤꯗꯒꯤ ꯑꯩꯈꯣꯏꯒ ꯃꯔꯤ ꯇꯠꯅꯔꯕꯅꯤ, ꯃꯔꯤ ꯊꯣꯛꯅꯗ꯭ꯔꯕꯅꯤ꯫ ꯏꯆꯥ ꯍꯥꯠꯄ ꯃꯤꯍꯥꯠꯄ ꯅꯪ꯫" ꯉꯥꯡꯂꯛꯂꯤꯕ ꯋꯥꯇꯥ ꯑꯗꯨꯗ ꯂꯨꯋꯥꯡꯒꯤ ꯊꯃꯣꯏꯗꯤ ꯀꯥꯏꯔꯤ꯫ ꯅꯨꯄꯤ ꯀꯥꯏꯅꯕꯒꯤ ꯃꯩꯆꯥꯛ ꯃꯅꯦꯝ ꯑꯣꯏꯕꯤꯅ ꯍꯥꯏꯔꯛꯄ ꯋꯥꯍꯩ ꯀꯌꯥꯗ ꯀꯔꯤꯁꯨ ꯍꯥꯏꯕ ꯉꯝꯂꯨꯗ꯭ꯔꯤ꯫ ꯃꯁꯥꯅ ꯃꯔꯥꯜ ꯌꯥꯖꯩ, ꯃꯥꯁꯨ ꯄꯦꯟꯗꯕ ꯅꯤꯡꯉꯝꯗꯕ ꯄꯣꯛꯆꯩ꯫ ꯅꯨꯄꯥ ꯑꯣꯏꯔꯨꯕꯅ ꯄꯦꯟꯅ ꯀꯞꯊꯣꯛꯄ ꯍꯥꯏꯗꯣꯛꯄꯗꯤ ꯉꯝꯗꯕꯅꯤ꯫ ꯂꯩꯍꯥꯎ ꯁꯥꯎꯗꯨꯅ ꯃꯌꯨꯝꯗ ꯍꯜꯂꯛꯂꯤ꯫ ꯃꯁꯥꯒꯤ ꯃꯩꯆꯥꯛꯅ ꯆꯥꯅꯤ ꯊꯛꯅꯤ ꯈꯪꯗ꯭ꯔꯦ꯫ ꯈꯝꯕꯤꯁꯨ ꯑꯐ ꯁꯥꯗꯨꯅ ꯃꯥꯒꯤ ꯑꯣꯖꯥ ꯒꯨꯔꯨ ꯑꯁꯤꯕꯨ ꯊꯦꯝꯖꯤꯜꯂꯝꯃꯤ꯫ "ꯏꯃꯥ, ꯀꯩꯁꯨ ꯈꯜꯂꯨꯅꯨꯁꯦ, ꯅꯆꯥꯍꯣꯏ ꯃꯌꯥꯝ ꯂꯩꯔꯤꯕꯁꯤꯗꯤ ꯑꯩꯁꯨ ꯏꯃꯥꯒꯤ ꯑꯉꯝꯕ ꯃꯇꯦꯡ ꯄꯥꯡꯖꯒꯦ꯫" ꯍꯥꯏꯖꯕꯒꯤ ꯋꯥꯅꯤ ꯈꯝꯕꯤ, ꯃꯥꯒꯤ ꯑꯣꯖꯥꯅ ꯑꯁꯤꯒꯨꯝꯕ ꯐꯤꯕꯝꯗ ꯂꯩꯕꯁꯦ ꯑꯄꯦꯟꯕ ꯃꯤꯅꯣꯛ ꯑꯃ ꯃꯕꯨꯛꯅꯨꯡꯗ ꯅꯣꯛꯆꯩ꯫ ꯃꯤꯕꯨ ꯐꯅꯗ ꯈꯟꯕꯤ ꯂꯩꯍꯥꯎꯅꯗꯤ ꯀꯔꯤꯁꯨ ꯈꯜꯂꯨꯗꯦ꯫ ꯑꯁꯣꯝꯗꯅ ꯀꯔꯃ ꯄꯨꯝꯕꯁꯨ ꯂꯣꯏꯁꯤꯜꯂꯕ ꯃꯇꯨꯡ, ꯂꯨꯋꯥꯡꯒꯤ ꯃꯃꯪꯗ ꯇꯥꯏꯕꯪ ꯂꯩ ꯂꯥꯛꯇꯨꯅ ꯍꯤꯛꯅ ꯍꯤꯛꯅ ꯅꯨꯡꯇꯤꯒꯤ ꯀꯞꯂꯤ꯫ ꯂꯨꯋꯥꯡꯁꯨ ꯃꯥꯅ ꯇꯥꯏꯕꯪ ꯂꯩꯒꯤ ꯋꯥꯈꯜ ꯈꯟꯖꯕꯒꯤ ꯎꯔꯤꯕꯅꯤ ꯈꯜꯂꯤ꯫ ꯑꯗꯨꯕꯨ ꯇꯣꯏꯅ ꯎꯁꯤꯜꯂꯛꯄꯗꯨꯗꯗꯤ ꯀꯔꯤꯅꯣ ꯍꯥꯏꯗꯅ ꯈꯜꯂꯤ꯫ ꯂꯨꯋꯥꯡꯅ, "ꯀꯔꯤ ꯄꯦꯟꯗꯕ ꯂꯩꯔꯕꯒꯦꯅꯦ ꯅꯪꯕꯨ? ꯑꯩꯉꯣꯟꯗ ꯅꯣꯡꯃꯇꯁꯨ ꯀꯔꯤ ꯆꯥꯔꯤ, ꯀꯔꯝ ꯇꯧꯔꯤ ꯅꯣꯡꯃꯇ ꯍꯪꯂꯗꯤ? ꯏꯊꯟꯗ ꯊꯝꯃꯝꯕꯁꯦ ꯅꯪꯕꯨ ꯌꯦꯡꯕ ꯉꯝꯂꯤꯕ꯭ꯔꯥ?" ꯅꯨꯃꯤꯠ ꯅꯤꯅꯤ ꯍꯨꯝꯅꯤ ꯍꯧꯖꯤꯟꯈ꯭ꯔꯦꯗꯣ꯫ ꯅꯨꯃꯤꯗꯥꯡꯒꯤ ꯃꯇꯝꯅꯤ꯫ ꯋꯥꯈꯜ ꯃꯨꯟꯅ ꯈꯜꯂꯕ ꯃꯇꯨꯡ ꯂꯨꯋꯥꯡ ꯃꯥꯒꯤ ꯐꯠꯇ꯭ꯔꯕ ꯂꯥꯌꯥꯝꯁꯤꯡ ꯑꯗꯨ ꯂꯣꯏꯁꯤꯜꯂꯒꯦ ꯍꯥꯏꯗꯨꯅ ꯆꯞ ꯌꯨꯡꯅ ꯂꯦꯞꯈ꯭ꯔꯦ꯫ ꯊꯣꯛꯂꯛꯂꯦ ꯃꯅꯤꯡ ꯊꯣꯡ ꯍꯥꯡꯗꯨꯅ, ꯃꯈꯨꯠꯇꯅ ꯂꯤꯆꯩ, ꯇꯥꯏꯔꯦꯜ ꯃꯁꯥ, ꯆꯐꯨ, ꯑꯇꯩ ꯑꯇꯩ ꯄꯣꯠꯂꯝ ꯀꯌꯥ ꯄꯥꯏꯔꯤ꯫ ꯑꯗꯨꯒ ꯃꯆꯤꯜꯗ ꯂꯥꯏꯔꯣꯜ ꯁꯣꯟꯗꯨꯅ ꯃꯥꯅ ꯁꯥꯟꯅꯔꯝꯕ ꯐꯠꯇ꯭ꯔꯕꯁꯤꯡ ꯑꯗꯨ ꯀꯧꯁꯤꯟꯕ ꯍꯧꯔꯦ꯫ ꯐꯠꯇ꯭ꯔꯕ ꯊꯋꯥꯏꯁꯤꯡ ꯑꯗꯨꯁꯨ ꯄꯥꯏꯁꯤꯜꯂꯛꯇꯨꯅ ꯏꯀꯣꯏ ꯀꯣꯏꯅ ꯂꯨꯋꯥꯡꯒꯤ ꯃꯅꯥꯛꯇ ꯂꯩꯔꯔꯦ꯫ ꯃꯃꯤꯠ ꯌꯥꯎꯗꯕ, ꯃꯈꯣꯡ ꯌꯥꯎꯗꯕ, ꯃꯀꯣꯛ ꯌꯥꯎꯗꯕ ꯀꯌꯥ, ꯌꯦꯡꯕꯗ ꯑꯀꯤꯕ ꯐꯤꯕꯝ ꯀꯌꯥ ꯑꯃ ꯂꯩꯔꯤ꯫ ꯂꯨꯋꯥꯡ ꯐꯝꯊꯗꯨꯅ ꯃꯩꯔꯤ ꯆꯥꯎꯅ ꯍꯧꯒꯠꯈ꯭ꯔꯦ꯫ "ꯅꯈꯣꯏꯒꯤ ꯃꯇꯝ ꯂꯣꯏꯔꯦ꯫ ꯍꯧꯖꯤꯛꯇꯤ ꯍꯥꯟꯅꯒꯤ ꯃꯐꯝꯗ ꯅꯈꯣꯏꯕꯨ ꯍꯟꯅꯅꯕ ꯑꯩꯅ ꯁꯤꯜꯂꯒꯦ꯫" ꯁꯤ ꯍꯥꯏꯗꯨꯅ ꯂꯥꯏꯔꯣꯜ ꯁꯣꯜꯂꯤ꯫ ꯂꯣꯏꯁꯤꯜꯂꯕꯒꯤ ꯃꯇꯥꯡꯗꯅꯤ꯫ "ꯑꯦ ꯍꯌꯨꯝ ꯐꯠꯇꯕꯁꯤꯡ, ꯅꯍꯟꯐꯝꯗ ꯍꯜꯂꯨ, ꯃꯄꯨꯒꯤ ꯌꯥꯊꯪꯅꯤ꯫ ꯏꯠꯁꯨ, ꯏꯠꯁꯨ" ꯍꯥꯏꯔꯒ ꯆꯐꯨ ꯑꯗꯨ ꯍꯥꯡꯗꯣꯛꯇꯨꯅ ꯊꯝꯃꯤ꯫ ꯐꯠꯇ꯭ꯔꯕ ꯊꯋꯥꯏꯁꯤꯡ ꯑꯗꯨ ꯖꯔ ꯖꯔ ꯂꯥꯎꯅ ꯆꯐꯨ ꯃꯅꯨꯡꯗꯨꯗ ꯆꯪꯁꯤꯟꯈꯤ꯫ ꯂꯣꯏꯔꯗꯨꯅ ꯂꯥꯏꯒꯤ ꯑꯣꯏꯕ ꯐꯤ ꯑꯃꯅ ꯁꯦꯠꯅ ꯀꯤꯁꯤꯟꯈ꯭ꯔꯦ꯫ ꯑꯀꯤꯕ ꯂꯩꯇ ꯃꯈꯣꯏꯒꯤ ꯇꯨꯔꯦꯜ ꯃꯆꯥ ꯑꯃꯒꯤ ꯃꯥꯏꯀꯩ ꯄꯥꯡꯗꯨꯅ ꯂꯨꯋꯥꯡ ꯂꯥꯛꯈꯤꯔꯝꯃꯤ꯫ ꯌꯥꯝꯅ ꯂꯨꯝꯕ ꯄꯣꯠ ꯍꯥꯞꯄꯒꯨꯝ ꯇꯧꯏ꯫ ꯆꯐꯨ ꯃꯅꯨꯡꯗꯨꯗꯒꯤ ꯐꯠꯇ꯭ꯔꯕ ꯂꯩꯌꯥꯝꯁꯤꯡ ꯑꯗꯨ ꯊꯣꯛꯅꯤꯡꯕꯒꯤ ꯐꯦꯔꯦ ꯐꯦꯔꯦ ꯂꯥꯎꯅ ꯀꯥꯏꯒꯗꯕꯒꯤ ꯍꯥꯏ ꯍꯨꯝꯗꯅ ꯇꯧꯔꯤ꯫ ꯇꯨꯔꯦꯜ ꯌꯧꯔꯕꯗ ꯆꯐꯨꯗꯨꯕꯨ ꯏꯔꯣꯜꯅꯨꯡꯗ ꯊꯥꯗꯈ꯭ꯔꯦ꯫ ꯂꯨꯋꯥꯡꯅ, "ꯑꯃꯨꯛ ꯍꯟꯅ ꯃꯤꯑꯣꯏꯔꯛꯇ ꯐꯠꯇꯕ ꯅꯈꯣꯏ ꯂꯩꯔꯅꯨ꯫ ꯃꯇꯝ ꯆꯨꯞꯄꯒꯤ ꯑꯣꯏꯅ ꯏꯔꯣꯜꯅꯨꯡꯗ ꯌꯥꯇꯥꯗꯨꯅ ꯂꯩꯈ꯭ꯔꯣ꯫" ꯋꯥꯈꯜꯗꯁꯨ ꯈꯜꯂꯤ, ꯑꯁꯤꯒꯨꯝꯕ ꯐꯠꯇꯕ ꯊꯕꯛ ꯄꯨꯟꯁꯤꯒꯤ ꯇꯧꯔꯔꯣꯏ ꯍꯥꯏꯗꯅ ꯆꯞ ꯌꯨꯡꯅ ꯂꯦꯞꯈꯤꯕꯅꯤ꯫ ꯊꯕꯛ ꯊꯧꯔꯝ ꯂꯣꯏꯔꯕꯗ ꯃꯌꯨꯝ ꯇꯝꯅ ꯂꯥꯛꯂꯤ꯫ ꯊꯣꯡꯒꯥꯜ ꯃꯄꯥ ꯌꯧꯔꯛꯄꯗꯅꯤ ꯋꯥꯡꯗ꯭ꯔꯪ ꯋꯥꯡꯕ ꯑꯃ ꯈꯣꯡꯕꯥꯜꯗꯒꯤ ꯃꯥꯒꯤ ꯃꯌꯨꯝꯂꯣꯝꯗ ꯀꯥꯟꯁꯤꯟꯈꯤ꯫ ꯈꯣꯡꯕꯥꯜ ꯑꯗꯨꯕꯨ ꯀꯥꯟꯈꯤꯕꯒꯤ ꯂꯩꯇꯨꯝꯒꯨꯝꯕꯁꯤꯡ ꯑꯗꯨ ꯄꯨꯗ꯭ꯔꯨꯛ ꯄꯨꯗ꯭ꯔꯨꯛ ꯂꯥꯎꯅ ꯇꯥꯈꯤꯕꯒꯤ ꯃꯈꯣꯜ ꯑꯃꯁꯨ ꯇꯥꯔꯝꯃꯤ꯫ ꯂꯨꯋꯥꯡꯁꯨ ꯉꯛꯆꯥꯅꯅ ꯉꯥꯏꯍꯥꯛꯇꯤ ꯈꯜꯂꯤ, ꯃꯥꯒꯤ ꯋꯥꯈꯜꯅꯔꯥ ꯎꯍꯧꯔꯤꯕꯗꯨ ꯍꯥꯏꯗꯅ꯫ ꯆꯪꯂꯛꯂꯤ ꯃꯌꯨꯝꯂꯣꯝꯗ꯫ ꯁꯨꯃꯥꯡꯗ ꯍꯧꯖꯤꯛꯀꯤꯗꯨꯒ ꯆꯞ ꯃꯥꯟꯅꯕ ꯑꯃ ꯂꯦꯞꯇꯨꯅ ꯂꯩꯔꯤ꯫ ꯄꯥꯏꯔꯛꯄ ꯂꯥꯔꯇꯦꯟꯗꯨ ꯃꯩꯉꯥꯜ ꯆꯥꯎꯅ ꯂꯩꯈꯠꯂꯤ ꯂꯨꯋꯥꯡꯁꯨ꯫ ꯑꯁꯦꯡꯕ ꯃꯩꯉꯥꯜ ꯎꯕꯗ ꯈꯣꯡꯂꯩ ꯊꯨꯅ ꯃꯥꯡꯈ꯭ꯔꯦ ꯁꯛꯇꯝꯗꯨ꯫ ꯎꯍꯧꯏ ꯂꯨꯋꯥꯡꯅ ꯃꯈꯨꯠꯇꯨꯅ ꯃꯆꯤꯜ ꯃꯌꯥꯗ ꯊꯥꯡꯖꯤꯟꯈꯤ, ꯑꯗꯨꯒ ꯃꯃꯥꯏꯗꯨ ꯑꯃꯨꯛꯇꯪ ꯄꯨꯟꯅ ꯅꯥꯟꯊꯖꯩ꯫ ꯏꯃꯨꯡꯂꯣꯝꯗ ꯄ꯭ꯔꯞ ꯄ꯭ꯔꯞ ꯆꯪꯂꯛꯇꯨꯅ ꯊꯣꯡꯗꯨ ꯒꯝ ꯂꯥꯎꯅ ꯊꯤꯡꯖꯤꯟꯈꯤ꯫ ꯃꯃꯥꯏ ꯌꯥꯎꯗꯕ, ꯃꯃꯤꯠꯇꯃꯛ ꯄꯥꯟꯕ, ꯑꯗꯨꯁꯨ ꯃꯃꯤꯠꯇꯒꯤ ꯏꯈꯦꯡꯒꯨꯝꯕ ꯀꯌꯥ ꯑꯣꯔꯣ ꯑꯣꯔꯣ ꯆꯦꯟꯊꯕ, ꯃꯈꯨꯠ ꯐꯗ꯭ꯔꯪ ꯐꯗ꯭ꯔꯪ ꯇꯥꯕ, ꯃꯃꯤ ꯁꯥꯃꯤ ꯂꯨꯋꯥꯡꯅ ꯇꯥꯏꯕꯪ ꯂꯩꯅ ꯊꯦꯡꯅꯈꯤꯕꯗꯨꯅꯤ ꯂꯨꯋꯥꯡꯅ ꯍꯧꯖꯤꯛ ꯎꯍꯧꯈꯤꯕ꯫ ꯈꯪꯂꯛꯂꯦ ꯍꯧꯖꯤꯛꯇꯗ ꯀꯅꯥꯒꯨꯝꯕ ꯑꯃꯅ ꯃꯉꯣꯟꯗ ꯐꯠꯇꯕ ꯇꯧꯔꯦ ꯍꯥꯏꯕ꯫ ꯃꯗꯨꯒꯤ ꯃꯔꯝꯅ ꯇꯥꯏꯕꯪ ꯂꯩ ꯑꯁꯤ ꯁꯤꯈꯤꯕꯅꯤ ꯍꯥꯏꯗꯅ, ꯀꯔꯝꯅ ꯈꯪꯗꯣꯛꯀꯅꯤ ꯍꯥꯏꯗꯅ ꯋꯥꯈꯜ ꯇꯧꯗꯨꯅ ꯂꯩꯈ꯭ꯔꯦ꯫ ꯎꯆꯦꯛ ꯋꯥꯌꯥꯁꯤꯡꯅ ꯁ꯭ꯔꯤꯛ ꯁ꯭ꯔꯤꯛ ꯈꯣꯡꯅꯔꯛꯄ, ꯌꯦꯟꯕꯥ ꯂꯥꯕꯅ ꯍꯧꯅ ꯈꯣꯡꯂꯛꯄ, ꯅꯣꯡ ꯉꯥꯜꯂꯦ ꯍꯥꯏꯗꯅ ꯇꯥꯛꯄꯒꯤ ꯃꯁꯛꯅꯤ꯫ ꯅꯣꯡ ꯉꯥꯜꯂꯕꯗ ꯂꯨꯋꯥꯡꯁꯨ ꯑꯃꯥꯏꯕ ꯆꯟꯗ꯭ꯔꯒꯤ ꯃꯅꯥꯛꯇ ꯆꯠꯅꯅꯕ ꯁꯦꯝ ꯁꯥꯈ꯭ꯔꯦ꯫ ꯃꯥꯒꯤ ꯈꯣꯡꯆꯠ ꯃꯥꯏ ꯄꯥꯛꯀꯗꯧꯔꯤꯕ꯭ꯔꯥ ꯈꯪꯗꯦ꯫ ꯁꯣꯝꯗꯅ ꯀꯝꯗꯧꯔꯤ? ꯂꯩꯍꯥꯎꯅ ꯅꯥꯗꯨꯅ ꯂꯩꯕꯒꯤ ꯇꯥꯟꯖꯥ ꯂꯧꯗꯨꯅ ꯈꯝꯕꯤ ꯂꯩꯍꯥꯎꯒꯤ ꯂꯥꯏꯔꯤꯛ ꯊꯝꯕ ꯀꯥ ꯑꯗꯣꯝꯗ ꯂꯣꯟꯅ ꯆꯪꯁꯤꯟꯈ꯭ꯔꯦ꯫ ꯃꯥꯅ ꯆꯪꯁꯤꯟꯈꯤꯕꯗꯨ ꯂꯩꯍꯥꯎꯒꯤꯗ ꯂꯩꯕ ꯅꯨꯄꯤ ꯑꯃꯅ ꯎꯍꯧꯔꯗꯨꯅ ꯈꯣꯡꯖꯦꯜꯄꯥꯜꯗ ꯆꯦꯞꯊꯗꯨꯅ ꯂꯣꯟꯅ ꯌꯦꯡꯏ꯫ ꯈꯝꯕꯤꯅ ꯇꯣꯉꯥꯟꯅ ꯊꯝꯂꯤꯕ ꯂꯥꯏꯔꯤꯛ ꯑꯅꯤꯗꯨꯗꯒꯤ ꯑꯃ ꯄꯥꯏꯈꯠꯈꯤꯕꯗꯨ ꯎꯍꯧꯏ꯫ ꯑꯗꯨꯕꯨ ꯊꯣꯏꯅ ꯈꯟꯖꯤꯜꯂꯨꯗ꯭ꯔꯦ, ꯃꯥꯒꯤ ꯇꯧꯐꯝ ꯊꯣꯛꯄ ꯇꯧꯈ꯭ꯔꯦ꯫ ꯑꯃꯥꯏꯕ ꯆꯟꯗ꯭ꯔꯒꯤ ꯃꯅꯥꯛꯇ ꯌꯧꯔꯛꯂꯦꯗꯣ ꯑꯃꯔꯣꯝꯗꯅ ꯂꯨꯋꯥꯡꯁꯨ꯫ "ꯑꯣꯖꯥ, ꯑꯣꯖꯥ ꯃꯥꯏꯕꯧ, ꯌꯨꯝꯁꯤꯕꯨ ꯃꯤ ꯂꯩꯕꯤꯗꯕ꯭ꯔꯅꯦ ꯑꯣꯖꯥ?" ꯁꯣꯜꯂꯤ ꯁꯣꯜꯂꯤ ꯑꯍꯜ ꯑꯃ ꯊꯣꯛꯂꯛꯏ꯫ ꯌꯥꯝꯅ ꯁꯣꯟꯅ ꯎꯔꯤ ꯐꯤꯕꯝꯗꯨ꯫ ꯆꯟꯗ꯭ꯔꯅ, "ꯍꯥ? ꯀꯅꯥꯅꯣ? ꯀꯥꯈꯠꯂꯛꯎ, ꯀꯥꯈꯠꯂꯛꯎ꯫ ꯐꯤꯗꯥꯁꯤꯗ ꯐꯝꯃꯨꯁꯦ" ꯍꯥꯏꯔꯒ ꯐꯤꯗꯥ ꯑꯃ ꯊꯥꯏ꯫ ꯑꯗꯨꯒ ꯃꯥꯁꯨ ꯑꯁꯥꯡꯕ ꯐꯛ ꯑꯗꯨꯗ ꯐꯝꯊꯔꯛꯏ꯫ ꯇꯞꯅ ꯀꯥꯈꯠꯂꯛꯇꯨꯅ ꯐꯝꯊꯩ ꯊꯥꯔꯤꯕ ꯐꯤꯗꯥꯗꯨꯗ꯫ ꯑꯗꯨꯒ ꯂꯨꯋꯥꯡꯅ ꯋꯥ ꯍꯧꯗꯣꯔꯛꯂꯤ꯫ "ꯏꯄꯥ ꯃꯥꯏꯕ, ꯅꯆꯥ ꯂꯨꯋꯥꯡꯅꯤ꯫ ꯑꯩ ꯏꯄꯥꯗꯒꯤ ꯃꯇꯦꯡ ꯑꯃꯠꯇ ꯂꯧꯗ꯭ꯔꯕ ꯌꯥꯗ꯭ꯔꯦ꯫ ꯏꯆꯥ ꯂꯨꯋꯥꯡꯅꯦꯕ, ꯑꯩꯗꯤ ꯃꯁꯛꯀ ꯑꯃꯠꯇ ꯈꯪꯂꯨꯗ꯭ꯔꯦꯗꯅ꯫ ꯍꯅꯨꯁꯜꯂꯛꯄ ꯍꯥꯏꯕꯁꯦ ꯐꯖꯐꯝ ꯂꯩꯇꯦꯗ꯫ ꯏꯆꯥꯕꯨ ꯀꯔꯤ ꯃꯇꯦꯡ ꯇꯧ ꯍꯥꯏꯕꯅꯣ? ꯏꯄꯥꯗ ꯍꯥꯏꯌꯨ꯫ ꯏꯄꯥꯅ ꯉꯝꯕ ꯑꯣꯏꯔꯕꯗꯤ ꯃꯇꯦꯡ ꯄꯥꯡꯂꯝꯂꯒꯦ꯫" ꯂꯨꯋꯥꯡꯁꯨ ꯃꯉꯣꯟꯗ ꯊꯣꯛꯈꯤꯕ ꯄꯨꯝꯕ ꯍꯥꯏꯔꯤ꯫ ꯃꯨꯟꯅ ꯇꯥꯔꯤ ꯑꯃꯥꯏꯕ ꯆꯟꯗ꯭ꯔꯁꯨ ꯀꯔꯤ ꯇꯧꯒꯗꯒꯦ, ꯀꯔꯤ ꯇꯧꯁꯤꯒꯦ ꯇꯥꯟꯅꯔꯤ꯫ ꯀꯨꯞꯅ ꯀꯣꯟꯅꯊꯪꯗ ꯑꯃꯥꯏꯕ ꯆꯟꯗ꯭ꯔꯅ ꯏꯃꯨꯡ ꯂꯣꯝꯗ ꯁꯣꯜꯂꯤ ꯁꯣꯜꯂꯤ ꯆꯪꯈ꯭ꯔꯒ ꯂꯣꯡꯍꯨꯞ ꯃꯥꯟꯕ ꯂꯪ ꯑꯉꯧꯕ ꯃꯆꯥ ꯃꯆꯥꯅ ꯏꯀꯣꯏ ꯀꯣꯏꯁꯤꯟꯕ ꯑꯃ ꯄꯨꯊꯣꯔꯛꯇꯨꯅ ꯄꯤꯔꯛꯏ ꯂꯨꯋꯥꯡꯗ꯫ ꯃꯥꯒꯤ ꯑꯀꯨꯞꯄ ꯃꯔꯣꯜ ꯀꯌꯥꯁꯨ ꯇꯥꯛꯂꯤ꯫ ꯆꯟꯗ꯭ꯔꯅ, "ꯃꯁꯤꯒꯤ ꯃꯃꯤꯡꯁꯦ ꯁꯤꯟꯊꯥꯄꯥꯡ ꯎꯞꯂꯥꯏꯕ ꯍꯥꯏꯗꯅ ꯊꯥꯏꯅꯒꯤ ꯑꯍꯜꯁꯤꯡꯅ ꯀꯧꯅꯩ꯫ ꯂꯥꯏꯕꯨ ꯐꯥꯅꯕ ꯎꯞꯅꯅꯕ ꯅꯍꯥꯟꯋꯥꯏ ꯃꯃꯥꯡꯉꯩꯒꯤ ꯑꯍꯜꯁꯤꯡꯅ ꯂꯥꯏꯒ ꯁꯝꯅꯔꯤꯉꯩ ꯃꯇꯝꯗ ꯁꯦꯝꯈꯤꯕꯅꯤ꯫ ꯃꯁꯤꯒꯤ ꯈꯨꯠꯂꯥꯏꯁꯤꯅ ꯅꯪꯅ ꯐꯥꯅꯤꯡꯂꯤꯕ ꯂꯥꯏꯗꯨꯗ ꯄꯥꯅꯕ ꯂꯪꯉꯨ꯫ ꯃꯗꯨꯗꯗ ꯃꯁꯥ ꯃꯊꯟꯇ ꯁꯤꯟꯊꯥꯄꯥꯡ ꯎꯞꯂꯥꯏꯕꯁꯤꯗ ꯆꯪꯗꯨꯅ ꯂꯩꯔꯝꯒꯅꯤ꯫ ꯁꯦ, ꯁꯦ, ꯆꯦꯛꯁꯤꯟꯅ ꯄꯨ꯫ ꯃꯥꯡꯍꯟꯕ ꯇꯧꯍꯩꯗꯦ꯫ ꯑꯃꯥꯡ ꯑꯁꯣꯏ ꯈꯥꯏꯌꯨ꯫ ꯊꯕꯛ ꯇꯧꯔꯝꯗꯥꯏ ꯆꯦꯠꯅ ꯊꯧꯅꯤꯖꯗꯨꯅ ꯄꯥꯡꯊꯣꯛꯎ꯫ ꯃꯥꯏ ꯄꯥꯛꯄ ꯉꯝꯒꯅꯤ꯫" ꯁꯤ ꯍꯥꯏꯗꯨꯅ ꯂꯨꯋꯥꯡꯒꯤ ꯃꯈꯨꯠꯇ ꯁꯤꯟꯅꯔꯛꯂꯤ꯫ ꯂꯨꯋꯥꯡꯁꯨ ꯆꯟꯗ꯭ꯔꯕꯨ ꯑꯃꯨꯛꯇꯪ ꯃꯈꯣꯡ ꯁꯣꯛꯇꯨꯅ ꯈꯨꯔꯨꯝꯂꯝꯂꯒ ꯆꯠꯈ꯭ꯔꯦꯗꯣ꯫ ꯑꯁꯣꯝꯗꯅ ꯂꯩꯍꯥꯎꯁꯨ ꯐꯕ ꯐꯠꯇꯕ ꯀꯔꯤꯃꯠꯇ ꯈꯟꯊꯗꯅ ꯑꯃꯝꯕ ꯁꯪꯁꯥꯔꯗ ꯃꯥꯒꯤ ꯊꯋꯥꯏ ꯑꯗꯨꯕꯨ ꯆꯪꯁꯤꯟꯗꯨꯅ ꯃꯆꯥꯒ ꯋꯥꯔꯤ ꯁꯥꯔꯨꯒꯦ ꯆꯞ ꯌꯨꯡꯅ ꯂꯦꯞꯈ꯭ꯔꯦ꯫ ꯂꯩꯍꯥꯎꯁꯨ ꯑꯁꯨꯝꯅ ꯃꯥꯒꯤ ꯂꯥꯏꯔꯤꯛ ꯊꯝꯂꯤꯕ ꯀꯥꯗꯣꯝꯗ ꯆꯪꯂꯛꯏ꯫ ꯏꯀꯥꯟ ꯀꯥꯟꯅꯗꯅ ꯀꯔꯤꯒꯨꯝꯕ ꯈꯔ ꯆꯈꯥꯏꯈꯤꯕꯒꯤ ꯒ꯭ꯔꯣꯡ ꯒ꯭ꯔꯣꯡ ꯃꯈꯣꯜ ꯑꯃꯗꯤ ꯇꯥꯏ꯫ ꯁꯥꯎꯅ ꯂꯥꯎ ꯈꯣꯡꯕꯒꯤ ꯈꯣꯟꯖꯦꯜꯅ ꯂꯩꯍꯥꯎꯒꯤ ꯂꯩꯔꯤꯕ ꯃꯍꯩꯔꯣꯏꯁꯤꯡ ꯑꯗꯨ ꯃꯈꯣꯜ ꯇꯥꯔꯗꯨꯅ ꯆꯦꯟꯁꯤꯟꯅꯔꯛꯏ꯫ ꯀꯩ ꯇꯧꯕ ꯌꯥꯎꯔꯕꯖꯥꯠꯅꯣ ꯍꯥꯏꯗꯅ ꯍꯨꯏꯒꯤ ꯃꯃꯥ ꯑꯣꯏꯔꯤꯕ ꯂꯩꯍꯥꯎꯗꯨꯗꯤ ꯀꯞꯇꯨꯅ ꯂꯩꯔꯝꯃꯤ꯫ ꯃꯍꯩꯔꯣꯏ ꯑꯃꯅ, "ꯏꯃꯥ, ꯀꯥꯎꯕꯁꯨ ꯈꯔ ꯇꯝꯕꯤꯌꯨ, ꯑꯩꯈꯣꯏꯁꯨ ꯏꯃꯥꯒꯤ ꯃꯇꯦꯡ ꯄꯥꯡꯖꯒꯦ꯫" ꯃꯈꯣꯏꯗꯤ ꯇꯥꯏꯕꯪ ꯂꯩꯒꯤ ꯋꯥꯈꯜꯗ ꯀꯞꯄ ꯃꯥꯜꯂꯨꯕꯅꯤ, ꯑꯗꯨꯕꯨ ꯁꯥꯎꯅ ꯂꯥꯎꯈꯠꯂꯛꯏ, "ꯉꯁꯤꯒꯤ ꯑꯩꯒꯤ ꯀꯥꯗ ꯀꯅꯥ ꯆꯪꯉꯝꯃꯤ ꯍꯥ? ꯍꯥ? ꯑꯩꯁꯦ ꯅꯣꯏꯅ ꯀꯔꯤꯁꯨ ꯂꯩꯇꯅ ꯈꯟꯕ꯭ꯔꯥ? ꯅꯣꯡ ꯅꯤꯅꯤ ꯑꯩꯅ ꯏꯁꯥ ꯉꯝꯗ꯭ꯔꯗꯨꯅ ꯂꯩꯔꯨꯕꯁꯤꯗ ꯅꯣꯏꯅ ꯇꯧꯔꯤꯕꯁꯤ ꯀꯔꯤꯅꯣ?" "ꯏꯃꯥ, ꯑꯩꯈꯣꯏ ꯀꯔꯤ ꯑꯁꯣꯏꯕ ꯌꯥꯎꯈ꯭ꯔꯕꯒꯦ? ꯑꯩꯅ ꯁꯤꯗ ꯊꯝꯕ ꯂꯥꯏꯔꯤꯛ ꯑꯗꯨ ꯀꯅꯥꯅ ꯂꯧꯊꯣꯛꯏ?" ꯉꯁꯥꯏ ꯈꯝꯕꯤꯕꯨ ꯎꯍꯧꯕ ꯅꯨꯄꯤꯗꯨꯅ ꯍꯥꯏꯔꯛꯏ, "ꯏꯃꯥ, ꯈꯝꯕꯤ ꯆꯪꯈ꯭ꯔꯒ ꯂꯥꯏꯔꯤꯛ ꯑꯅꯤ ꯇꯣꯉꯥꯟꯅ ꯊꯝꯃꯤꯕꯁꯤꯗ ꯑꯃ ꯄꯥꯏꯈꯠꯇꯨꯅ ꯌꯦꯡꯍꯧꯕꯅꯤ꯫ ꯑꯩꯁꯨ ꯀꯔꯤꯁꯨ ꯍꯥꯏꯔꯨꯗ꯭ꯔꯤ꯫" ꯂꯩꯍꯥꯎ ꯋꯥꯈꯜ ꯑꯣꯏꯔꯨꯗ꯭ꯔꯤ, ꯍꯧꯖꯤꯛꯇꯗ ꯈꯪꯂꯛꯏ꯫ ꯂꯨꯋꯥꯡ ꯑꯃꯗꯤ ꯈꯝꯕꯤ ꯃꯈꯣꯏ ꯑꯅꯤꯇꯅ ꯂꯥꯏꯔꯤꯛ ꯑꯅꯤꯗꯨꯒꯤ ꯃꯔꯝ ꯈꯪꯕꯅꯤ꯫ ꯋꯥ ꯃꯆꯦꯠ ꯑꯃꯠꯇ ꯉꯥꯡꯂꯛꯈꯤꯗ꯭ꯔꯤ, ꯇꯨꯃꯤꯟꯅ ꯑꯌꯦꯡꯕ ꯑꯃꯗ ꯌꯦꯡꯗꯨꯅ ꯂꯩꯈ꯭ꯔꯦ꯫ ꯑꯃꯔꯣꯝꯗꯅ ꯂꯨꯋꯥꯡꯁꯨ ꯑꯊꯦꯡꯕ ꯑꯍꯤꯡꯒꯤ ꯃꯇꯝ ꯉꯥꯏꯗꯨꯅ ꯂꯩꯈ꯭ꯔꯦ꯫ ꯈꯔ ꯊꯦꯡꯊꯔꯛꯂꯕ ꯃꯇꯝꯅꯤ꯫ ꯃꯤꯆꯤꯛ ꯃꯤꯔꯥꯎꯈꯣꯜ ꯇꯥꯗ꯭ꯔꯕ ꯑꯍꯤꯡꯒꯤ ꯃꯇꯝꯅꯤ꯫ ꯊꯣꯡ ꯐꯥꯎꯕ ꯃꯈꯣꯜ ꯀꯦ ꯂꯥꯎ ꯊꯣꯛꯍꯟꯗ, ꯈꯣꯡꯀꯥꯞ ꯃꯈꯣꯜ ꯊꯣꯛꯍꯟꯗ, ꯃꯈꯨꯠꯇ ꯁꯤꯟꯊꯥ ꯄꯥꯡ ꯎꯞꯂꯥꯏꯕ ꯈꯨꯠꯂꯥꯏ ꯄꯥꯏꯗꯨꯅ ꯃꯅꯤꯡꯂꯣꯝꯗ ꯊꯣꯔꯛꯂꯤ꯫ ꯋꯥꯔꯛ ꯃꯌꯥ ꯑꯣꯏꯔꯤꯕꯗꯨꯗ ꯃꯤꯑꯣꯏ ꯑꯃ ꯂꯦꯞꯄꯒꯨꯝ ꯇꯧꯏ꯫ ꯂꯨꯋꯥꯡꯁꯨ ꯃꯁꯥꯅ ꯄꯥꯏꯔꯛꯄ ꯈꯨꯠꯂꯥꯏꯗꯨꯅ ꯂꯩꯔꯤꯕ ꯃꯤꯑꯣꯏ ꯃꯥꯟꯕꯗꯨꯗ ꯂꯪꯏ꯫ ꯀꯔꯤꯒꯨꯝꯕ ꯄꯣꯠ ꯑꯃꯗ ꯀꯟꯅ ꯊꯥꯕꯒꯤ ꯃꯈꯣꯜꯒꯨꯝꯅ ꯊꯣꯛꯏ꯫ ꯈꯣꯡꯂꯩ ꯊꯨꯅ ꯆꯦꯟꯁꯤꯜꯂꯛꯇꯨꯅ ꯌꯦꯡꯈꯔꯦ꯫ ꯌꯥꯎꯔꯝꯃꯤ꯫ ꯑꯃꯨ ꯃꯩꯈꯣꯏ ꯃꯅꯤꯜꯒꯨꯝꯅ ꯇꯧꯕ ꯑꯃ ꯎꯞꯂꯥꯏꯕꯅ ꯎꯞꯁꯤꯟꯈꯤꯕꯗꯨꯗꯒꯤ ꯃꯁꯥꯗꯨ ꯌꯥꯝꯅ ꯄꯤꯛꯅ ꯇꯥꯁꯤꯟꯗꯨꯅ ꯆꯩꯅꯥ ꯐꯪꯅ ꯎꯕꯒꯨꯝ ꯇꯧꯏ꯫ ꯂꯨꯋꯥꯡꯁꯨ ꯃꯥꯒꯤ ꯇꯧꯒꯗꯕ ꯃꯊꯧ ꯄꯨꯝꯕ ꯁꯠ ꯁꯠ ꯄꯥꯡꯊꯣꯛꯈ꯭ꯔꯦ꯫ ꯁꯨꯝꯅ ꯂꯣꯏꯔꯗꯨꯅ ꯏꯃꯨꯡꯗ ꯆꯪꯈꯤꯔꯝꯃꯤ꯫ ꯃꯇꯝꯗꯤ ꯑꯁꯨꯝ ꯑꯁꯨꯝ ꯍꯧꯈꯤꯕꯅ ꯃꯊꯪꯒꯤ ꯑꯌꯨꯛꯀꯤ ꯃꯇꯝ ꯑꯣꯏꯔꯛꯂꯤ꯫ ꯏꯃꯪ ꯃꯪꯅ ꯃꯥꯡꯒꯣꯜꯗ ꯐꯝꯗꯨꯅ ꯂꯩꯔꯤ ꯂꯩꯍꯥꯎ꯫ ꯈꯝꯕꯤꯅ ꯃꯔꯝ ꯑꯣꯏꯔꯒ ꯃꯥꯅ ꯀꯔꯤꯁꯨ ꯈꯪꯖꯗꯕ ꯃꯍꯩꯔꯣꯏ ꯑꯇꯩ ꯑꯁꯤꯗ ꯊꯤꯅ ꯉꯥꯡꯈꯤꯕ ꯑꯃꯗꯤ ꯃꯥꯒꯤ ꯃꯍꯩꯔꯣꯏꯁꯤꯡ ꯑꯃꯨꯛ ꯍꯟꯅ ꯃꯍꯩ ꯇꯝꯂꯔꯣꯏ ꯍꯥꯏꯗꯅ ꯅꯨꯃꯤꯠꯇꯨꯗꯒꯤ ꯆꯞ ꯌꯨꯡꯅ ꯂꯦꯞꯈ꯭ꯔꯦ꯫ ꯇꯨꯝꯅ ꯂꯩꯔꯤꯉꯩ ꯂꯨꯋꯥꯡꯁꯨ ꯃꯃꯥ ꯂꯩꯍꯥꯎꯒꯤ ꯃꯥꯡꯒꯣꯜꯗ ꯂꯦꯞꯂꯔꯤ꯫ ꯂꯨꯋꯥꯡꯅ, "ꯏꯃꯥ!" ꯄꯤꯔꯣꯏꯅꯕ ꯃꯤꯠꯌꯦꯡꯅ ꯌꯦꯡꯂꯛꯏ꯫ ꯂꯩꯍꯥꯎ ꯂꯨꯋꯥꯡꯗ ꯇꯞꯅ ꯍꯥꯏꯔꯛꯏ, "ꯑꯩꯅ ꯈ꯭ꯋꯥꯏꯗꯒꯤ ꯂꯨꯅ ꯈꯟꯖꯅ ꯊꯝꯕ ꯅꯣꯏꯕꯥꯅꯤꯃꯛ, ꯅꯣꯏꯕꯥꯅꯤꯃꯛꯅ ꯄꯤꯕ ꯆꯩꯊꯦꯡꯁꯦ ꯂꯣꯏꯗ꯭ꯔꯤꯕ꯫ ꯏꯆꯥ ꯀꯥꯏꯅꯕꯒꯤ ꯃꯩꯆꯥꯛꯅ ꯉꯥꯎꯔꯤꯉꯩ ꯊꯥꯖꯕ ꯑꯁꯥ ꯃꯥꯡꯍꯟꯗꯨꯅ ꯈꯝꯕꯤꯅ ꯑꯩꯒꯤ ꯃꯥꯌꯣꯛꯇ ꯂꯦꯞꯂꯔꯤ꯫" ꯂꯨꯋꯥꯡꯅ, "ꯃꯁꯤ ꯄꯨꯝꯅꯃꯛꯀꯤ ꯍꯧꯔꯛꯐꯝ, ꯇꯥꯏꯕꯪ ꯂꯩꯅ ꯃꯇꯝ ꯆꯥꯗꯅ ꯂꯩꯈꯤꯗꯕꯒꯤ ꯃꯔꯝꯁꯨ ꯈꯝꯕꯤꯅ꯫" ꯍꯥꯏꯕ ꯂꯣꯏꯗ꯭ꯔꯤꯉꯩ ꯂꯩꯍꯥꯎꯅ, "ꯇꯥꯅꯤꯡꯗꯦ꯫ ꯅꯣꯏꯒꯤ ꯇꯥꯠꯇꯨ ꯑꯗꯨꯒꯨꯝꯕ ꯇꯥꯠ ꯑꯗꯨꯗ ꯑꯩꯅ ꯄꯪꯊꯔꯨꯔꯦ꯫ ꯍꯧꯖꯤꯛꯇꯤ ꯑꯩ ꯀꯅꯥꯝꯇ ꯊꯥꯖꯗ꯭ꯔꯦ꯫ ꯅꯣꯏ ꯑꯩꯒꯤ ꯅꯥꯛꯇ ꯑꯃꯨꯛ ꯍꯟꯅ ꯂꯥꯛꯀꯅꯨ꯫ ꯂꯥꯛꯂꯕꯗꯤ ꯑꯩꯕꯨ ꯐꯠꯇꯦ ꯍꯥꯏꯒꯅꯨ꯫" ꯍꯥꯏꯔꯝꯂꯒ ꯏꯃꯨꯡꯗ ꯁꯥꯎꯝ ꯅꯥꯏꯅ ꯆꯪꯈꯤ꯫ ꯂꯨꯋꯥꯡꯒꯤ ꯋꯥ ꯇꯥꯈꯤꯗ꯭ꯔꯦ꯫ ꯃꯁꯤꯅ ꯇꯨꯡꯗ ꯀꯔꯤ ꯑꯣꯏꯔꯛꯀꯗꯣꯔꯤꯕ? ꯑꯣꯟꯊꯣꯛꯏꯗ ꯂꯩꯍꯥꯎ ꯅꯪꯁꯤ꯫ ꯎꯄꯥꯏ ꯂꯩꯇꯦ, ꯂꯨꯋꯥꯡ ꯃꯥꯏꯕ ꯍꯥꯏꯅꯤꯡꯕ ꯋꯥ ꯄꯨꯝꯕ ꯍꯥꯏꯔꯝꯗꯅ ꯆꯠꯈ꯭ꯔꯦ꯫ ꯇꯥꯏꯕꯪ ꯂꯩꯁꯨ ꯈꯝꯕꯤꯒꯤ ꯐꯠꯇ꯭ꯔꯕ ꯂꯥꯏ ꯊꯥꯗꯣꯛꯇꯨꯅ ꯍꯥꯠꯄꯅꯤ꯫ ꯉꯔꯥꯡꯒꯤ ꯊꯧꯗꯣꯛꯇꯨꯗꯒꯤ ꯂꯨꯋꯥꯡꯅ ꯈꯪꯈ꯭ꯔꯦ꯫ ꯑꯁꯨꯝꯅ ꯉꯥꯏꯍꯥꯛꯇ ꯃꯥꯒꯤ ꯍꯧꯈ꯭ꯔꯕ ꯋꯥꯔꯤ ꯀꯌꯥ ꯅꯤꯡꯁꯤꯡꯂꯨꯔꯦ꯫ ꯃꯃꯤꯠ ꯏꯔꯥ ꯊꯥꯡꯗꯨꯅ ꯂꯩꯔꯝꯃꯤ ꯑꯃꯥꯏꯕ ꯂꯨꯋꯥꯡ꯫ ꯑꯗꯨꯝꯅ ꯂꯩꯔꯤꯉꯩ ꯇꯥꯏꯕꯪ ꯂꯩꯒꯤ ꯈꯣꯟꯖꯦꯜꯗ, "ꯇꯥ ꯂꯨꯋꯥꯡ, ꯇꯥ ꯂꯨꯋꯥꯡ, ꯑꯩ ꯃꯄꯥꯜꯗ ꯂꯩꯌꯦ꯫ ꯅꯪꯕꯨ ꯑꯩꯅ ꯀꯧꯔꯤꯕꯁꯦ ꯇꯥꯗꯕ꯭ꯔꯥ? ꯑꯩ ꯃꯄꯥꯜꯗ ꯂꯩꯌꯦ꯫ ꯌꯥꯝꯅ ꯀꯤꯔꯦ ꯑꯩ꯫ ꯊꯣꯡ ꯍꯥꯡ꯫" ꯂꯨꯋꯥꯡꯁꯨ ꯃꯥꯒꯤ ꯅꯨꯄꯤꯒꯤ ꯈꯣꯟꯖꯦꯜꯅꯤ ꯈꯪꯏ꯫ ꯈꯟꯊꯔꯨꯕ ꯇꯧꯗ ꯃꯥꯒꯤ ꯅꯨꯄꯤ ꯂꯥꯛꯂꯕ꯭ꯔꯥ ꯈꯟꯗꯨꯅ ꯂꯨꯋꯥꯡꯒꯤ ꯊꯣꯡꯒꯤ ꯄꯣꯔꯣꯜ ꯍꯥꯡꯗꯨꯅ ꯊꯣꯔꯛꯂꯤ꯫ ꯋꯥꯈꯜ ꯌꯥꯎꯗꯦꯗ ꯂꯨꯋꯥꯡ ꯃꯥꯏꯕꯁꯤ꯫ ꯃꯥꯒꯤ ꯅꯨꯄꯤ ꯂꯩꯈꯤꯗ꯭ꯔꯕꯗꯨꯕꯨ ꯂꯥꯛꯂꯒ ꯃꯥꯕꯨ ꯀꯧꯔꯛꯀꯗ꯭ꯔꯥ ꯍꯥꯏꯗꯅ ꯐꯥꯎꯕ ꯈꯟꯊꯗꯦꯗ꯫ ꯀꯔꯝ ꯇꯧꯗꯧꯔꯤ? ꯀꯔꯤꯕꯨ ꯊꯣꯛꯂꯒꯕ?